ꯀꯔꯝ ꯍꯥꯏꯅ ꯁꯥꯁꯣꯟ ꯄꯥꯏꯒꯅꯤ, ꯀꯔꯝ ꯍꯥꯏꯅ ꯃꯟꯇ꯭ꯔꯤ ꯑꯣꯏꯒꯅꯤ, ꯀꯔꯝ ꯍꯥꯏꯅ ꯆꯤꯐ ꯃꯤꯅꯤꯁꯇꯔ ꯑꯣꯏꯒꯅꯤ, ꯀꯔꯝ ꯍꯥꯏꯅ ꯋꯥ ꯉꯥꯡꯉꯒ ꯁꯦꯟꯇ꯭ꯔꯦꯜ ꯂꯤꯗꯔꯁꯤꯞꯄꯨ ꯀꯔꯝ ꯍꯥꯏꯅ ꯑꯩꯈꯣꯏꯅ ꯄꯨꯔꯛꯄ ꯉꯝꯒꯅꯤ ꯍꯥꯏꯕꯗꯨꯒꯤ ꯃꯇꯦꯡ ꯄꯨꯊꯣꯛꯄ ꯉꯝꯕ, ꯃꯦꯖꯤꯛ ꯇꯧꯕ ꯉꯝꯕ, ꯃꯦꯖꯤꯛ ꯍꯥꯏꯗꯤ ꯃꯦꯖꯤꯁꯤꯌꯥꯟ ꯑꯣꯏꯌꯣ ꯍꯥꯏꯕ ꯅꯠꯇꯦ꯫ ꯉꯥꯡꯗꯅ ꯁꯛꯇꯅ ꯐꯖꯕ ꯂꯣꯟꯗꯥ ꯁꯤꯖꯤꯟꯅꯗꯅ ꯇꯧꯒꯗꯕ ꯄꯣꯠ ꯑꯗꯣ, ꯑꯗꯨ ꯌꯥꯎꯗꯦꯕ꯫ ꯑꯗꯨꯅ ꯔꯥꯖꯅꯤꯇꯤꯗ ꯗꯤꯕꯦꯠ ꯍꯩꯇꯔꯕ, ꯉꯥꯡꯕ ꯍꯩꯇꯔꯕ, ꯀꯔꯝꯍꯥꯏꯅ ꯄꯣꯂꯤꯇꯤꯛꯁ ꯇꯧꯗꯣꯏꯅꯣ? ꯑꯣꯀꯦ꯫ ꯑꯗꯨꯅ ꯑꯩꯈꯣꯏ ꯏꯀꯥꯏ ꯊꯤꯕ ꯖꯥꯇꯤꯅꯤ, ꯑꯋꯥꯡ ꯅꯣꯡꯄꯣꯛꯁꯤ ꯆꯤꯡꯒꯤ ꯂꯝꯅꯤ, ꯃꯅꯤꯄꯨꯔ ꯍꯥꯏꯁꯤ ꯄꯨꯂꯞꯅ ꯏꯀꯥꯏ ꯊꯤꯕꯅꯤ꯫ ꯑꯗꯨꯃꯛꯅꯅꯤ ꯃꯩꯇꯩꯅ ꯁꯦꯗꯨꯜ ꯇ꯭ꯔꯥꯏꯕ ꯑꯣꯏꯖꯒꯦ, ꯁꯦꯗꯨꯜ ꯇ꯭ꯔꯥꯏꯕꯀꯤ ꯀꯩꯅꯣꯗꯨꯗ, ꯏꯟꯒ꯭ꯔꯤꯗꯤꯌꯦꯟꯗꯨꯗ ꯑꯩꯈꯣꯏ ꯌꯥꯎꯏ ꯍꯥꯏꯔꯤꯁꯦ꯫ ꯑꯩꯈꯣꯏ ꯏꯀꯥꯏ ꯊꯤꯒꯟꯕꯅꯤ, ꯃꯕꯨꯛ ꯐꯕꯅꯤ, ꯈꯨꯅꯨꯡꯒꯤ ꯂꯥꯏ ꯂꯥꯠꯆꯕꯅꯤ, ꯑꯗꯨꯅꯤ ꯑꯗꯥꯅꯤ ꯍꯥꯏꯅ ꯃꯌꯥꯝ ꯑꯃ ꯍꯥꯏꯔꯤꯕꯁꯦ꯫ ꯑꯁꯦ ꯍꯧꯖꯤꯛ ꯃꯇꯝꯗꯗꯤ ꯗꯤꯕꯦꯠꯀꯤ ꯋꯥꯔꯜꯅꯦꯕ, ꯗꯤꯕꯦꯠꯀꯤ ꯁꯣꯁꯥꯏꯇꯤꯅꯦꯕ꯫ ꯂꯩꯄꯥꯛ ꯉꯥꯛꯄꯗ ꯔꯨꯂꯤꯡ ꯑꯣꯄꯣꯖꯤꯁꯟ ꯑꯦꯁꯦꯝꯕ꯭ꯂꯤꯗ ꯇꯧꯔꯒ, ꯄꯥꯔꯂꯥꯃꯦꯟꯗ ꯇꯧꯔꯒ, ꯔꯨꯂꯤꯡ ꯑꯁꯤ ꯇꯧꯅꯤ ꯍꯥꯏꯗ ꯃꯗꯨ ꯌꯥꯝ ꯂꯥꯜꯂꯤ, ꯍꯥꯞꯆꯤꯜꯂꯨ, ꯍꯥꯞꯆꯤꯟꯒꯅꯨ ꯍꯥꯏꯕꯁꯤ ꯃꯔꯝ ꯆꯥꯅ ꯌꯦꯠꯅꯔꯦ ꯍꯥꯏꯔꯒ, ꯃꯗꯨꯒꯤ ꯚꯣꯠ ꯇꯧꯔꯦ ꯍꯥꯏꯔꯒ ꯁꯤ ꯇꯧꯔꯁꯤ ꯍꯥꯏꯅ ꯂꯥꯛꯀꯗꯣꯏꯅꯦꯕ꯫ ꯋꯥꯌꯦꯜ ꯕꯤꯆꯥꯔ ꯇꯧꯕꯗꯁꯨ ꯃꯥ ꯃꯤ ꯍꯥꯠꯄꯅꯤ, ꯍꯥꯠꯇꯦ, ꯍꯥꯠꯂꯤ, ꯍꯥꯠꯇꯦ, ꯂꯧ ꯏꯪꯈꯣꯜꯗ ꯑꯩꯒꯤꯅꯤ, ꯅꯠꯂꯤ, ꯅꯠꯇꯦ ꯍꯥꯏꯕꯁꯦ ꯐꯣꯔ ꯑꯦꯟ ꯑꯦꯒꯦꯟꯁ ꯗꯤꯕꯦꯠ ꯇꯧꯔꯒ, ꯃꯌꯥꯏꯗ ꯖꯖꯗꯨꯅ ꯅꯥꯀꯜ ꯑꯅꯤꯒꯤ ꯋꯥ ꯇꯥꯔꯒ, "Yes, you are right, ꯅꯪꯅ ꯆꯨꯝꯃꯦ, ꯅꯪꯅ ꯆꯨꯝꯃꯦ ꯍꯥꯏꯕꯒꯤ ꯃꯔꯝꯗꯤ ꯁꯤꯅꯤ" ꯍꯥꯏꯅ ꯃꯥꯁꯨ ꯃꯔꯝ ꯄꯤꯗꯣꯏꯅꯤ, ꯆꯨꯝꯗꯦ ꯍꯥꯏꯕꯒꯤ ꯃꯔꯝ ꯁꯤꯅꯤ ꯍꯥꯏꯅ ꯄꯤꯗꯣꯏꯅꯦꯕ꯫ ꯁꯤꯒꯤ ꯃꯇꯝ ꯑꯁꯤꯗ ꯀꯣꯟꯁꯇꯤꯇ꯭ꯌꯨꯁꯟ ꯈꯪꯗꯅ, ꯂꯣ ꯈꯪꯗꯅ, ꯉꯥꯡꯕ ꯍꯩꯇꯅ, ꯑꯗꯨꯒ ꯂꯤꯗꯔꯁꯤꯞꯇ ꯀꯟꯚꯤꯟꯁ ꯇꯧꯕ ꯉꯝꯗꯅ, ꯐꯥꯎꯅꯕꯒꯤ ꯂꯦꯡꯒ꯭ꯋꯦꯖ ꯑꯗꯨ ꯊꯝꯗꯅ, ꯀꯝꯃꯨꯅꯤꯀꯦꯁꯟꯗꯨ ꯍꯩꯇꯅ ꯁꯥꯁꯣꯟ ꯄꯥꯏꯔꯒꯗꯤ ꯆꯨꯝꯃꯤ꯫ ꯑꯗꯨꯒꯤꯗꯃꯛꯇ ꯑꯍꯩꯕ ꯕ꯭ꯌꯨꯔꯣꯀ꯭ꯔꯦꯠ ꯃꯌꯥꯝ, IAS, IPS ꯃꯌꯥꯝꯅ ꯃꯇꯦꯡꯕꯨꯗꯤ ꯄꯥꯡꯅꯦꯕ꯫ ꯑꯗꯨꯕꯨ ꯗꯤꯃꯣꯀ꯭ꯔꯦꯁꯤꯗꯗꯤ ꯄꯣꯄꯨꯂꯔ ꯒꯚꯔꯟꯃꯦꯟ ꯍꯥꯏꯕ ꯑꯃ ꯂꯩꯕꯅꯤꯅ, ꯂꯥꯏꯔꯤꯛ ꯍꯩꯒꯦꯔꯥ ꯍꯩꯔꯣꯏꯔꯥ, MLA ꯑꯣꯏꯔꯤꯕ ꯃꯣꯏ ꯃꯌꯥꯝꯗꯒꯤ ꯃꯔꯛꯇꯒꯤ ꯈꯟꯕ, ꯃꯦꯖꯣꯔꯤꯇꯤꯗꯒꯤ ꯈꯟꯕ ꯃꯤ ꯃꯀꯣꯛ ꯑꯗꯨꯅ ꯆꯤꯐ ꯃꯤꯅꯤꯁꯇꯔ, ꯃꯥꯅ ꯄꯥꯝꯕ 11 ꯈꯜꯂꯒ ꯃꯣꯏ 12 ꯑꯁꯤꯅ ꯍꯥꯏꯕꯁꯦ, ꯑꯁꯤ ꯂꯨꯝꯅ ꯂꯧꯒꯗꯧꯔꯤꯕꯅꯦꯕ꯫ ꯑꯗꯨꯅ ꯂꯨꯝꯅ ꯂꯧꯒꯗꯧꯔꯤꯕ ꯄꯣꯠ ꯑꯗꯨꯗ ꯂꯣꯗꯨ ꯈꯪꯗ꯭ꯔꯒꯗꯤ ꯃꯈꯜ ꯉꯁꯥꯏ ꯍꯥꯏꯅꯔꯤ ꯄꯨꯝꯅꯃꯛꯁꯦ, ꯏꯂꯤꯒꯦꯜ ꯏꯃꯤꯒ꯭ꯔꯦꯟ ꯇꯛꯊꯣꯛꯄ, ꯇꯛꯊꯣꯛꯄꯗꯨꯗꯤ ꯍꯩꯇ꯭ꯔꯗꯤ ꯀꯃꯥꯏꯅ ꯇꯧꯗꯣꯏꯅꯣ? ꯇꯛꯊꯣꯛꯀꯅꯤ ꯍꯥꯏꯅ ꯈꯜꯂꯦꯅꯦ꯫ ꯑꯗꯨ ꯇꯛꯊꯣꯛꯄꯗꯨ ꯍꯩꯇ꯭ꯔꯗꯤ, ꯍꯧꯖꯤꯛ ꯑꯩ ꯍꯟꯗꯤ ꯍꯟꯖꯤꯜꯂꯦ꯫ ꯉꯁꯥꯏ IDP ꯃꯌꯥꯝꯁꯤꯕꯨ ꯃꯌꯨꯝꯗ ꯍꯜꯍꯟꯅꯕꯒꯤ ꯀꯔꯤ ꯄꯣꯂꯤꯁꯤ ꯇꯧꯔꯒꯦꯕ? ꯁꯦ, ꯐꯣꯔ ꯑꯦꯛꯖꯥꯝꯄꯜ, ꯑꯩꯁꯨ ꯌꯥꯝ ꯈꯪꯕ ꯅꯠꯇꯦ꯫ ꯍꯧꯖꯤꯛ ꯍꯥꯏꯔꯤꯕ IDP ꯃꯌꯥꯝ, ꯃꯩꯇꯩꯒꯤ 15,000 20ꯃꯨꯛ ꯍꯥꯏꯔꯣ, ꯆꯨꯔꯆꯥꯟꯄꯨꯔ, ꯃꯣꯔꯦ, ꯇꯦꯡꯅꯧꯄꯜ, ꯀꯩꯅꯣꯁꯦ, ꯀꯥꯡꯄꯣꯛꯄꯤ, ꯆꯨꯔꯆꯥꯟꯄꯨꯔꯗꯒꯤ 7,500, ꯃꯣꯔꯦꯗꯒꯤ 3,000, ꯁꯣꯝꯗꯒꯤ 2 ꯍꯥꯏꯔꯁꯦꯕꯀꯣ, ꯆꯥꯎꯔꯛꯅ ꯄꯨꯟꯅ 15,000 20ꯃꯨꯛ ꯑꯣꯏꯔꯅꯦꯕ ꯃꯩꯇꯩꯒꯤ꯫ ꯂꯦꯝꯍꯧꯗꯨ ꯀꯨꯀꯤ ꯑꯣꯏꯔꯅꯦꯕ, 62 ꯍꯥꯏꯔꯤꯗꯣ, ꯀꯨꯀꯤꯅ ꯍꯦꯟꯅ ꯋꯥꯏꯑꯦꯕ ꯑꯗꯨꯒꯤꯕꯨꯗꯤ꯫ ꯑꯗꯨꯒꯤ ꯄꯣꯠ ꯑꯗꯨꯗ ꯌꯦꯡꯕ ꯀꯥꯟꯗ ꯀꯃꯥꯏꯅ ꯇꯧꯔꯦ? ꯀꯔꯝꯍꯥꯏꯅ ꯍꯟꯖꯤꯜꯍꯟꯒꯅꯤ? ꯁꯦꯀꯨꯔꯤꯇꯤꯒꯤ ꯃꯇꯥꯡꯗꯅ ꯁꯦꯀꯨꯔꯤꯇꯤ ꯑꯦꯛꯁꯄꯥꯔꯠꯇ ꯃꯌꯥꯝ ꯅꯩꯅꯔꯒ ꯆꯨꯔꯆꯥꯟꯄꯨꯔꯗ ꯃꯩꯇꯩ ꯃꯌꯥꯝꯁꯦ ꯀꯔꯝꯍꯥꯏꯅ ꯁꯦꯇꯜ ꯇꯧꯍꯟꯒꯦ? ꯁꯦꯀꯨꯔꯤꯇꯤ ꯀꯌꯥ ꯆꯪꯒꯅꯤ? ꯅꯠꯇ꯭ꯔꯒ ꯃꯇꯝ ꯆꯨꯞꯄꯗ ꯁꯦꯀꯨꯔꯤꯇꯤꯅ ꯉꯥꯛꯄ ꯉꯝꯃꯣꯏꯗ꯭ꯔꯕꯗꯤ ꯀꯔꯤ ꯄꯣꯂꯤꯁꯤ ꯇꯧꯒꯅꯤ? ꯃꯣꯔꯦꯗ, ꯀꯥꯡꯄꯣꯛꯄꯤꯗ ꯆꯞ ꯃꯥꯟꯅꯅ ꯀꯨꯀꯤ ꯍꯥꯟꯅ ꯂꯩꯖꯔꯝꯕꯁꯤꯡꯗꯨꯁꯨ ꯏꯝꯐꯥꯜ ꯚꯦꯂꯤꯗ, ꯊꯧꯕꯥꯜꯗ ꯀꯔꯝꯍꯥꯏꯅ ꯇꯧꯍꯟꯕ ꯌꯥꯒꯅꯤ? ꯀꯅꯥ ꯀꯅꯥꯗ ꯀꯔꯝꯕ ꯏꯟꯁꯇ꯭ꯔꯛꯁꯟ ꯄꯤꯔꯒ, ꯑꯗꯨꯗ ꯏꯆꯝ ꯆꯝꯅ ꯇꯧꯔꯒ, ꯁꯤꯚꯤꯜ ꯁꯣꯁꯥꯏꯇꯤ ꯀꯧꯔꯤ, ꯑꯗꯩ ꯀꯨꯀꯤꯒꯤꯁꯨ ꯈꯔ ꯇꯧꯔꯤ, ꯌꯥꯅꯅꯕ ꯍꯣꯠꯅꯔꯤ, ꯁꯤꯅ ꯌꯥꯒꯗ꯭ꯔꯣ? ꯑꯩꯈꯣꯏꯅ ꯇꯣꯄꯤꯛꯇꯁꯨ ꯂꯩꯖꯔꯦ, ꯑꯩꯈꯣꯏꯒꯤ ꯑꯁꯥꯝꯗ ꯃꯅꯤꯄꯨꯔꯤꯁꯤꯡꯅ ꯑꯩꯈꯣꯏꯒꯤ ꯂꯝ ꯈꯣꯞꯆꯤꯟꯅꯕ ꯂꯥꯛꯑꯦ ꯍꯥꯏꯕꯒꯤ ꯋꯥꯐꯝ ꯑꯃꯈꯛ ꯑꯩꯈꯣꯏꯒꯤ ꯑꯁꯥꯝꯒꯤ ꯆꯤꯐ ꯃꯤꯅꯤꯁꯇꯔꯅ ꯐꯣꯡꯗꯣꯔꯛꯄ ꯋꯥꯐꯝ ꯍꯥꯏꯕ ꯇꯥꯔꯦ꯫ ꯃꯁꯤ ꯃꯅꯤꯄꯨꯔꯒꯤꯗꯁꯨ ꯌꯦꯡꯉꯀꯥꯟꯗꯁꯨ ꯑꯩꯈꯣꯏꯒꯤ ꯃꯅꯤꯄꯨꯔꯗꯁꯨ ꯏꯂꯤꯒꯦꯜ ꯏꯃꯤꯒ꯭ꯔꯦꯟꯠꯁꯤꯡ ꯆꯪꯉꯛꯄꯒꯤ ꯄꯣꯠꯁꯦ ꯑꯗꯨꯛꯀꯤ ꯃꯇꯤꯛ ꯂꯩꯈ꯭ꯔꯕꯅꯤ꯫ ꯕꯠ ꯏꯂꯤꯒꯦꯜ ꯑꯣꯏꯅ ꯆꯪꯉꯛꯄꯁꯤꯡꯁꯦ ꯃꯇꯝ ꯃꯇꯝꯗꯨꯒꯤ ꯒꯣꯚꯔꯟꯃꯦꯟꯠꯅ ꯍꯥꯏꯕ ꯇꯥꯔꯦ, ꯃꯁꯤ ꯏꯚꯤꯛꯁꯟ ꯇꯧꯅꯕ, ꯑꯩꯈꯣꯏꯒꯤ ꯇꯥꯟꯊꯣꯛꯅꯕꯒꯤ ꯄꯣꯠꯁꯦ ꯍꯣꯠꯅꯔꯝꯗ꯭ꯔꯕꯗꯨꯅ ꯑꯩꯈꯣꯏꯒꯤ ꯑꯁꯤꯒꯨꯝꯕ ꯐꯤꯕꯝꯁꯦ ꯌꯧꯔꯛꯄ ꯑꯣꯏꯒꯗꯧꯔꯤꯕ꯭ꯔꯥ, ꯅꯠꯇ꯭ꯔꯒꯅ ꯃꯁꯤ ꯂꯧꯈꯠꯂꯛꯏꯕ ꯁ꯭ꯇꯦꯞꯁꯤꯡꯁꯦ ꯑꯗꯨꯛꯀꯤ ꯃꯇꯤꯛ ꯑꯐꯕ ꯈꯣꯡꯊꯥꯡꯅꯤ ꯍꯥꯏꯅ ꯂꯧꯕꯤꯕ꯭ꯔꯥ, ꯄꯥꯕꯨꯡ ꯀꯃꯥꯏꯅ ꯊꯝꯕꯤꯅꯤꯡꯉꯤ? ꯌꯥꯝꯅ ꯐꯖꯕ ꯇꯣꯄꯤꯛꯅꯤ꯫ ꯑꯗ ꯃꯁꯤꯒꯤ ꯈꯨꯝꯗ꯭ꯔꯤꯉꯩꯗ, ꯇꯣꯄꯤꯛ ꯑꯁꯤꯗ ꯍꯥꯏꯗ꯭ꯔꯤꯉꯩꯗ, ꯉꯁꯥꯏꯒꯤ ꯑꯦꯡꯀꯔ ꯏꯕꯦꯝꯃꯅ ꯍꯥꯏꯕꯤꯈꯤꯕ ꯑꯗꯨꯃꯥꯏꯅ ꯑꯩꯁꯨ ꯂꯥꯏꯟ ꯑꯃꯇꯪ, ꯑꯩꯈꯣꯏꯒꯤ ꯂꯩꯈꯤꯗ꯭ꯔꯕ, ꯑꯩꯈꯣꯏꯗꯒꯤ ꯈꯤꯇꯪꯕꯨ ꯍꯟꯕꯅꯤ, ꯑꯩꯈꯣꯏꯒꯤ ꯃꯔꯨꯞ ꯑꯣꯖꯥ ꯄꯣꯠꯁꯪꯕꯝ ꯁꯣꯅꯥꯃꯅꯤ, ꯏꯃꯤꯅꯦꯟ ꯁꯣꯁꯤꯌꯣ ꯄꯣꯂꯤꯇꯤꯀꯦꯜ ꯑꯦꯅꯥꯂꯤꯁ ꯑꯣꯏꯕ, ꯑꯗꯨꯒ ꯔꯤꯇꯥꯌꯔ SP ꯅꯥꯒꯥꯂꯦꯟꯒꯤ ꯑꯣꯏꯕ, ꯑꯗꯨꯒ ꯁꯣꯁꯦꯜ ꯋꯥꯔꯀꯔ ꯑꯣꯏꯅ ꯃꯇꯝ ꯁꯥꯡꯅ ꯇꯧꯔꯛꯄ, ꯂꯣꯏꯅꯅ ꯑꯩꯈꯣꯏ ꯏꯁꯥꯃꯛꯅ ꯌꯥꯎꯖꯕ ꯇꯔꯥꯒꯤ ꯆꯩꯁꯨꯗꯁꯨ ꯚꯥꯏꯁ ꯆꯤꯌꯥꯔꯃꯦꯟ ꯑꯣꯏꯅ ꯂꯩꯔꯝꯕꯅ, ꯉꯁꯤ ꯏꯈꯪ ꯈꯪꯍꯧꯗꯅ ꯅꯨꯡꯗꯥꯡ ꯋꯥꯏꯔꯝꯗ ꯃꯌꯥꯝ ꯃꯔꯛꯇꯒꯤ ꯊꯥꯗꯣꯛꯇꯅ ꯃꯥꯁꯦ ꯏꯁꯣꯔꯒꯤ ꯈꯨꯌꯥꯈꯥꯗ ꯆꯪꯖꯈ꯭ꯔꯦ꯫ ꯃꯁꯤꯒꯤꯗ ꯃꯥ ꯂꯩꯇꯕꯁꯤꯒꯤ ꯑꯋꯥꯕ ꯐꯣꯡꯗꯣꯛꯄ, ꯏꯃꯨꯡ ꯃꯅꯨꯡꯒꯤ ꯑꯋꯥꯕꯗ ꯑꯩ ꯏꯁꯥꯃꯛꯅ ꯊꯃꯣꯏ ꯍꯛꯆꯥꯡ ꯌꯥꯎꯅ ꯑꯗꯨꯒꯤ ꯑꯋꯥꯕꯗ ꯁꯔꯨꯛ ꯌꯥꯖꯔꯤ꯫ ꯃꯍꯥꯛ ꯃꯄꯨꯒꯤ ꯂꯩꯀꯣꯜꯗ ꯏꯪꯅ ꯆꯤꯛꯅ ꯄꯣꯊꯥꯕ ꯑꯣꯏꯔꯁꯅꯨ꯫ ꯍꯧꯖꯤꯛ ꯂꯥꯛꯏꯕ ꯉꯁꯤ ꯈꯟꯅꯒꯗꯧꯔꯤꯕ ꯍꯤꯔꯝꯁꯤꯗ Manipuri coming to encroach land in Assam, Himanta Biswa Sarma, ꯑꯁꯥꯝꯒꯤ ꯆꯤꯐ ꯃꯤꯅꯤꯁꯇꯔ ꯑꯣꯏꯕꯤꯔꯤꯕ ꯍꯤꯃꯟꯇ ꯕꯤꯁ꯭ꯋ ꯁꯔꯃꯅ ꯉꯔꯥꯡ ꯏꯔꯥꯏ ꯅꯨꯃꯤꯠꯇ ꯍꯥꯏꯈꯤꯕ ꯄ꯭ꯔꯦꯁ ꯀꯟꯐꯔꯦꯟꯁ ꯑꯃꯗ ꯑꯩꯈꯣꯏꯅ ꯊꯦꯡꯅꯍꯧꯕꯗ, ꯍꯥꯏꯔꯤꯕꯁꯤ ꯌꯥꯝꯅ ꯂꯥꯞꯄ ꯃꯅꯤꯄꯨꯔꯗꯒꯤ, ꯃꯥꯅ ꯃꯅꯤꯄꯨꯔꯁꯤ ꯑꯁꯥꯝꯒ ꯍꯦꯛ ꯊꯪꯅꯅ ꯂꯩꯕꯅꯤ꯫ ꯑꯗꯣ ꯑꯩꯈꯣꯏꯒꯤ ꯊꯪꯅꯔꯤꯕ ꯃꯅꯤꯄꯨꯔꯗꯒꯤ ꯍꯥꯏꯗꯗꯅ ꯌꯥꯝꯅ as far as Manipur, people from as far as Manipur, ꯃꯅꯤꯄꯨꯔꯗꯒꯤ ꯌꯥꯝ ꯑꯔꯥꯞꯄ ꯃꯅꯤꯄꯨꯔꯗꯒꯤ, ꯍꯥꯏꯗꯤ ꯃꯣꯔꯦꯗꯒꯤ ꯑꯣꯏꯔꯤꯕ꯭ꯔꯥ ꯀꯔꯤꯅꯣ, ꯑꯗꯨ ꯑꯦꯔꯤꯌꯥ ꯄꯟꯗ꯭ꯔꯦꯀꯣ꯫ ꯃꯅꯤꯄꯨꯔꯤ ꯍꯥꯏꯕꯅꯤꯅ ꯃꯩꯇꯩ ꯑꯣꯏꯔꯝꯗꯕꯁꯨ ꯌꯥꯏ, ꯑꯣꯏꯔꯝꯕꯁꯨ ꯌꯥꯏ, ꯀꯨꯀꯤ ꯑꯣꯏꯔꯝꯕꯁꯨ ꯌꯥꯏ, ꯅꯥꯒꯥ ꯑꯣꯏꯔꯝꯕ, ꯀꯅꯥ ꯀꯅꯥꯒꯨꯝꯕ ꯑꯣꯏꯔꯝꯕ ꯌꯥꯏ꯫ ꯑꯗꯨꯒꯨꯝꯕ ꯃꯅꯤꯄꯨꯔꯗꯒꯤ ꯂꯥꯛꯑꯒ ꯑꯁꯥꯝꯒꯤ ꯂꯝꯗ ꯂꯝ ꯈꯣꯞꯆꯤꯜꯂꯔꯦ, ꯑꯦꯟꯀ꯭ꯔꯣꯁ ꯇꯧꯔꯦ꯫ ꯑꯦꯟꯀ꯭ꯔꯣꯁ ꯇꯧꯔꯦ ꯍꯥꯏꯗꯤ ꯃꯤꯒꯤ ꯂꯝꯗ ꯁꯔꯀꯥꯔꯒꯤ ꯑꯣꯏꯔꯣ, ꯂꯅꯥꯏ ꯃꯤꯑꯣꯏꯒꯤ ꯑꯣꯏꯔꯣ, ꯐꯣꯔꯦꯁꯀꯤ ꯑꯣꯏꯔꯣ, ꯑꯁꯤꯗ ꯑꯥꯏꯟ ꯀꯥꯏꯅ ꯑꯗꯨꯗ ꯆꯪꯁꯤꯜꯂꯛꯄ, ꯏꯟꯇ꯭ꯔꯨꯗꯔ, ꯍꯥꯏꯗꯤ ꯀ꯭ꯔꯥꯏꯝ ꯇꯧꯅꯕ ꯆꯪꯁꯤꯜꯂꯛꯄ, ꯍꯥꯟꯅ ꯂꯩꯔꯝꯕ ꯏꯁꯇ꯭ꯔꯛꯆꯔ ꯊꯨꯒꯥꯏꯔꯒ ꯅꯧꯅ ꯁꯥꯒꯠꯇꯅ ꯇꯧꯕ ꯈꯣꯠꯄ, ꯑꯗꯨꯒꯨꯝꯕꯒꯤ ꯆꯪꯁꯤꯜꯂꯛꯄ ꯑꯦꯟꯀ꯭ꯔꯣꯆꯔꯁꯦ, ꯃꯁꯤ ꯑꯁꯥꯝꯗ ꯇꯧꯔꯦ ꯁꯤꯅꯤ꯫ ꯆꯞ ꯆꯥꯅ ꯑꯁꯥꯝꯗ ꯁꯦꯇꯜ ꯇꯧꯕ ꯃꯅꯤꯄꯨꯔꯤ ꯃꯩꯇꯩ ꯃꯌꯥꯝ ꯂꯩ, ꯃꯅꯤꯄꯨꯔꯤ ꯄꯥꯉꯜ ꯂꯩ, ꯃꯅꯤꯄꯨꯔꯤ ꯀꯕꯨꯏ ꯂꯩ, ꯃꯅꯤꯄꯨꯔꯤ ꯅꯥꯒꯥ ꯂꯩ, ꯃꯌꯥꯝ ꯑꯃ ꯑꯁꯥꯝꯗ ꯁꯦꯇꯜ ꯇꯧꯔꯤꯀꯣ꯫ ꯃꯔꯝꯗꯤ ꯀꯣꯟꯁꯇꯤꯇ꯭ꯌꯨꯁꯟꯅ ꯑꯥꯔꯇꯤꯀꯜ 19(1)(d)ꯗ ꯐ꯭ꯔꯤꯗꯝ ꯑꯣꯐ ꯃꯨꯚꯃꯦꯟ ꯂꯩ ꯍꯥꯏꯕꯒꯨꯝꯅ Eꯗ, 19(1)(e)ꯗ ꯐ꯭ꯔꯤꯗꯝ ꯑꯣꯐ ꯁꯦꯇꯜꯃꯦꯟ, ꯏꯟꯗꯤꯌꯥꯒꯤ ꯑꯦꯅꯤ ꯖꯒꯥ ꯑꯃꯗ ꯏꯟꯗꯤꯌꯥ ꯃꯆꯥ ꯑꯃꯅ ꯌꯨꯝ ꯀꯩ ꯁꯥꯗꯅ, ꯂꯝ ꯂꯩꯗꯅ ꯈꯣꯠꯇꯅ, ꯁꯔꯀꯥꯔꯒꯤ ꯑꯣꯏꯔꯣ, ꯂꯅꯥꯏ ꯃꯤꯑꯣꯏꯗꯒꯤ ꯑꯣꯏꯔꯣ, ꯂꯩꯗꯅ ꯌꯨꯝ ꯀꯩ ꯁꯥꯔꯒ ꯁꯦꯇꯜ ꯇꯧꯕ ꯌꯥꯏꯑꯕ꯫ ꯑꯦꯛꯁꯦꯞ ꯃꯐꯝ ꯈꯔ ꯀꯣ, ꯁꯦꯗꯨꯜ ꯇ꯭ꯔꯥꯏꯕꯀꯤ ꯅꯠꯇ꯭ꯔꯒ ꯑꯩꯈꯣꯏ ILP ꯆꯠꯅꯕꯒꯨꯝꯕ, ꯑꯗꯨꯒꯨꯝꯕꯁꯤꯡ ꯑꯗꯨꯗꯤ ꯂꯩꯕ ꯌꯣꯟꯕ ꯌꯥꯕ ꯌꯥꯗꯕ ꯑꯗꯨꯗꯤ ꯑꯩꯈꯣꯏꯒꯤ ꯔꯤꯖꯅꯦꯕꯜ ꯔꯦꯁꯇ꯭ꯔꯤꯛꯁꯟꯗꯨ ꯂꯩꯔꯦ꯫ ꯑꯗꯨ ꯅꯠꯇꯕꯁꯤꯡꯗꯗꯤ ꯂꯣꯏꯅꯃꯛ ꯌꯥꯏꯑꯕ꯫ ꯑꯗ ꯑꯁꯥꯝꯒꯤꯗꯤ ꯑꯗꯨꯒꯨꯝꯕꯃꯛꯁꯨ ꯂꯩꯇꯕꯅꯤꯅ, ꯑꯁꯥꯝꯗ ꯇꯣꯉꯥꯟ ꯇꯣꯉꯥꯟꯕ ꯕꯤꯍꯥꯔꯤ ꯃꯌꯥꯝ ꯑꯃ ꯇꯥꯔꯤ, ꯃꯅꯤꯄꯨꯔꯤ ꯃꯌꯥꯝ ꯑꯃ ꯇꯥꯔꯤ, ꯃꯩꯇꯩ ꯇꯥꯔꯤ, ꯑꯗꯨꯗꯒꯤ ꯀꯕꯨꯏ ꯇꯥꯔꯤ, ꯑꯇꯩ ꯑꯇꯩ ꯃꯌꯥꯝ ꯑꯃ ꯇꯥꯔꯤ, ꯀꯨꯀꯤ ꯇꯥꯔꯤꯀꯣ꯫ ꯇꯥꯔꯤꯕꯁꯤꯡ ꯑꯁꯤꯗ ꯍꯥꯟꯅ ꯁꯦꯇꯜ ꯇꯧꯗꯅ ꯄꯇꯥ ꯅꯨꯡꯗꯥ ꯄꯥꯏꯗꯅ ꯂꯩꯈꯤꯕꯁꯤꯡꯗꯨ ꯂꯩꯈꯔꯦ꯫ ꯑꯗꯨ ꯅꯠꯇꯕꯗ ꯃꯤꯇꯣꯞ ꯍꯥꯟꯅ ꯁꯦꯇꯜ ꯇꯧꯔꯒ ꯂꯩꯕ ꯅꯠꯇꯕ, ꯍꯥꯟꯅ ꯂꯩꯕꯁꯤꯡ ꯑꯗꯨꯅ ꯃꯥꯒꯤ ꯂꯣꯟꯗꯥꯁꯦ, ꯍꯥꯟꯅ ꯂꯩꯕꯁꯤꯡꯗꯨꯅ ꯆꯪꯉꯛꯑꯦ ꯍꯥꯏꯔꯒ ꯂꯧ ꯎꯁꯤꯜꯂꯦ, ꯄꯣꯠ ꯆꯩ ꯀꯣꯏꯁꯤꯜꯂꯦ, ꯑꯗꯩꯗꯤ ꯀꯩꯅꯣꯗꯨ ꯑꯣꯏꯁꯤꯜꯂꯦ, ꯂꯝꯗꯨꯒꯤ ꯃꯤ ꯑꯗꯨꯒ ꯆꯪꯉꯛꯅꯕ ꯑꯁꯤꯒꯤ ꯄꯣꯠ ꯑꯁꯤ ꯇꯧꯔꯦ꯫ ꯃꯗꯨ ꯂꯦꯇꯦꯁ ꯍꯟꯗꯛꯇ ꯌꯨꯝ 12 ꯐꯪꯉꯦ ꯍꯥꯏꯕꯅꯦꯕ ꯃꯥ ꯍꯥꯏꯔꯤꯗꯨꯗ꯫ ꯑꯗꯨꯅ ꯑꯗꯨꯒꯨꯝꯕ ꯃꯌꯥꯝ ꯑꯁꯤꯗ ꯆꯪꯉꯛꯑꯦ꯫ ꯃꯁꯤ ꯑꯥꯏꯟꯅ ꯌꯥꯗꯕ ꯄꯣꯠ ꯑꯣꯏꯕꯅꯤꯅ, ꯆꯪꯉꯛꯏꯕꯁꯤꯡꯗꯨꯅꯗꯤ ꯈꯪꯖꯗꯕꯒꯤ ꯚꯥꯞꯇ ꯏꯚꯤꯛꯁꯟ ꯇꯧꯋꯦ ꯈꯣꯠꯂꯦꯁꯦ ꯈꯪꯗꯕꯅꯤ꯫ ꯑꯗꯣ ꯑꯩꯈꯣꯏꯅ ꯃꯁꯤ ꯊꯨꯅ ꯇꯛꯊꯣꯛꯀꯅꯤ꯫ ꯑꯗꯨꯅ ꯑꯁꯤꯒꯨꯝꯕ ꯑꯦꯟꯀ꯭ꯔꯣꯆꯔꯁꯤꯡꯁꯦ, ꯃꯁꯤ ꯏꯍꯥꯟ ꯍꯥꯟꯕꯗ ꯃꯥ ꯍꯥꯏꯔꯤꯁꯦ, people first migrate to an area, ꯖꯒꯥ ꯑꯃꯗ ꯃꯣꯏ ꯇꯥꯁꯤꯜꯂꯔꯅꯤ, ꯆꯪꯉꯛꯑꯅꯤ, ꯑꯗꯒꯤ ꯀꯜꯇꯤꯚꯦꯁꯟ ꯇꯧꯔꯅꯤ, ꯂꯧ ꯎꯔꯅꯤ, ꯏꯪꯈꯣꯜ ꯀꯣꯏꯔꯅꯤ, ꯑꯦꯟ then ꯑꯇꯣꯞꯄ ꯀꯥꯡꯕꯨ ꯑꯃ, ꯃꯆꯥ ꯃꯅꯥꯎ ꯃꯌꯥꯝ ꯑꯃ ꯄꯨꯁꯤꯜꯂꯛꯑꯦ꯫ ꯑꯗꯨꯗꯩꯗꯤ ꯃꯦꯖꯣꯔ ꯏꯜꯂꯤꯒꯦꯜ ꯁꯦꯇꯜꯃꯦꯟ, ꯑꯥꯏꯟꯅ ꯌꯥꯗꯕ ꯁꯦꯇꯜꯃꯦꯟ, ꯑꯗꯩꯗꯤ ꯅꯝꯗꯅ ꯄꯇꯥ ꯄꯥꯟꯕ꯭ꯔꯥ ꯄꯥꯟꯗꯕ꯭ꯔꯥ ꯇꯧꯔꯒ ꯃꯤꯒꯤ ꯂꯝꯗ, ꯁꯔꯀꯥꯔꯒꯤ ꯂꯝꯗ, ꯏꯚꯟ ꯃꯥ ꯍꯥꯏꯁꯦ ꯐꯣꯔꯦꯁꯀꯤ ꯂꯝ, ꯐꯣꯔꯦꯁ ꯍꯥꯏꯁꯤꯗꯤ ꯁꯔꯀꯥꯔꯒꯤ, either Government of India or Government of State ꯑꯣꯏꯗꯣꯔꯤꯃꯤꯗꯅ, ꯑꯁꯤꯗ ꯐꯥꯎꯕ ꯇꯧꯔꯒ ꯂꯩꯔꯦ꯫ ꯃꯁꯤ ꯇꯥꯟꯊꯣꯛꯀꯅꯤ, ꯇꯥꯟꯊꯣꯛꯐꯝ ꯊꯣꯛꯏ ꯍꯥꯏꯕꯅꯦꯕ꯫ ꯑꯗꯨꯅ ꯑꯦꯟꯀ꯭ꯔꯣꯆꯔꯒꯤ ꯀꯣꯏꯁꯟꯗꯣ ꯃꯥꯒꯤ ꯃꯥꯒꯤ ꯁ꯭ꯇꯦꯠꯇ ꯂꯝꯗꯨꯒꯤ ꯂꯝ ꯂꯩꯕ ꯌꯣꯟꯕꯒꯤ ꯃꯥꯒꯤ Land Reform and Land Revenue ꯑꯁꯥꯝꯒꯤ ꯂꯩꯖꯒꯅꯤ, ꯃꯅꯤꯄꯨꯔꯒꯤꯁꯨ ꯂꯩꯀꯣ꯫ ꯑꯗꯨ ꯁꯦꯝꯗꯣꯛꯁꯤ ꯁꯦꯝꯗꯣꯛꯀꯅꯨꯁꯤ ꯍꯥꯏꯕꯗꯨꯅ ꯑꯃꯅꯤ꯫ ꯑꯗꯨꯒꯤ ꯃꯈꯥꯗ ꯂꯝ ꯀꯔꯝꯍꯥꯏꯅ ꯌꯣꯟꯒꯅꯤ, ꯀꯔꯝꯍꯥꯏꯅ ꯂꯩꯒꯅꯤ ꯍꯥꯏꯕ ꯄꯣꯠ ꯑꯗꯨ ꯂꯩꯔꯦ꯫ ꯑꯗꯨꯒꯨꯝꯕꯗꯣ ꯑꯃꯠꯇ ꯌꯥꯎꯗꯅ ꯑꯥꯏꯟꯅ ꯌꯥꯗꯕ ꯃꯑꯣꯡꯗ ꯆꯪꯉꯒ ꯈꯨꯟꯗꯥꯁꯤꯟꯕ ꯑꯗꯨꯕꯨꯅꯦꯕ, ꯑꯣꯔ ꯂꯩꯁꯤꯟꯕ, ꯑꯣꯔ ꯁ꯭ꯇ꯭ꯔꯛꯆꯔ ꯁꯥꯖꯤꯟꯕ, ꯑꯁꯤꯕꯨꯅꯦꯕ ꯑꯩꯈꯣꯏꯒꯤ ꯑꯦꯟꯀ꯭ꯔꯣꯆꯔ ꯍꯥꯏꯔꯤꯕ ꯇ꯭ꯔꯦꯁꯄꯥꯁꯔ ꯍꯥꯏꯅꯁꯨ ꯀꯧꯏ, ꯑꯗꯨꯒꯤ ꯏꯟꯐ꯭ꯔꯤꯟꯖ ꯇꯧꯕ ꯍꯥꯏꯅꯁꯨ ꯀꯧꯏ, ꯏꯟꯚꯦꯗ ꯇꯧꯕ, ꯂꯥꯟꯗꯥꯁꯤꯜꯂꯛꯄ ꯃꯤꯒꯤ ꯂꯝꯗꯨꯗ ꯍꯥꯏꯕꯁꯨ ꯀꯧꯏ꯫ ꯑꯗꯨꯅ ꯃꯁꯤꯒꯤ ꯇꯧꯔꯤꯕ ꯃꯌꯥꯝꯁꯦ ꯃꯁꯤ ꯑꯁꯥꯝꯒꯤ ꯒꯚꯔꯟꯃꯦꯟꯠꯅ, ꯃꯤꯒꯤꯗꯤ ꯍꯩꯁꯤꯡꯕ ꯒꯚꯔꯟꯃꯦꯟꯠꯅꯤꯅ, ꯑꯁꯥꯝꯒꯤ ꯆꯤꯐ ꯃꯤꯅꯤꯁꯇꯔꯗꯨꯅ ꯑꯁꯥꯝꯒꯤ ꯄ꯭ꯔꯖꯥꯁꯤꯡꯒꯤ ꯏꯍꯨꯜ ꯈꯪꯕꯅꯤꯅ, ꯃꯥꯒꯤ ꯀꯔꯤ ꯄꯥꯔꯇꯤ ꯄꯔꯥꯡꯒꯤ ꯋꯥ ꯅꯠꯇꯦ, ꯈꯪꯕꯅꯤ, ꯃꯥꯏꯗꯨ ꯆꯞ ꯆꯥꯅ ꯑꯥꯏꯟꯒꯤ ꯑꯣꯏꯕ ꯑꯦꯛꯁꯟ ꯂꯧꯈꯠꯅꯕ ꯇꯧꯗꯣꯔꯤꯑꯕ꯫ ꯂꯥꯏꯛꯋꯥꯏꯁ, ꯑꯩꯈꯣꯏꯒꯤ ꯁ꯭ꯇꯦꯠ ꯑꯣꯐ ꯃꯅꯤꯄꯨꯔꯗ ꯑꯩꯈꯣꯏꯒꯤꯗꯤ ꯌꯥꯝꯈ꯭ꯔꯦ, ꯑꯦꯟꯀ꯭ꯔꯣꯆꯔ ꯍꯥꯏꯁꯤ ꯏꯟꯇ꯭ꯔꯨꯗꯔ ꯍꯥꯏꯔꯤꯕ ꯂꯥꯟꯅ ꯆꯪꯉꯛꯑꯒ ꯇꯥꯁꯤꯜꯂꯔꯒ ꯒꯨꯟꯗꯥ ꯇꯧꯕ, ꯀ꯭ꯔꯥꯏꯝ ꯇꯧꯅꯕ, ꯏꯟꯇ꯭ꯔꯨꯗꯔ ꯍꯥꯏꯁꯤ ꯂꯥꯟꯅ ꯆꯪꯉꯛꯑꯒ ꯂꯥꯟ ꯇꯧꯁꯤꯟꯕ, ꯏꯟꯚꯦꯗ ꯇꯧꯁꯤꯟꯕ ꯑꯗꯨꯅꯤꯅꯦ꯫ ꯅꯤꯌꯣꯝ ꯀꯥꯏꯅ ꯆꯪꯉꯛꯑꯒ꯫ ꯑꯗꯨꯅ ꯑꯗꯨꯒꯨꯝꯕꯒꯤ ꯑꯆꯧꯕ ꯄꯣꯠ ꯑꯃ ꯂꯩꯕꯗꯨꯅ ꯑꯩꯈꯣꯏꯅ ꯍꯥꯟꯅꯒꯤ ꯆꯤꯐ ꯃꯤꯅꯤꯁꯇꯔꯅꯒꯁꯨ ꯍꯥꯏꯖꯔꯤꯕꯗꯣ, ꯃꯄꯥꯟꯗꯒꯤ ꯃꯤꯇꯣꯞ ꯆꯪꯉꯛꯄ ꯑꯗꯨꯅ ꯃꯔꯝ ꯑꯣꯏꯗꯅ ꯑꯩꯈꯣꯏꯒꯤ ꯂꯝꯗ ꯑꯦꯇꯦꯛ ꯇꯧꯔꯛꯄ, ꯄꯣꯄꯤ ꯊꯥꯔꯛꯄ, ꯗ꯭ꯔꯒ ꯁꯤꯖꯤꯟꯅꯔꯛꯄ, ꯐꯠꯇꯕ ꯎꯄꯥꯏ ꯇꯧꯔꯛꯄ, ꯑꯗꯨꯗꯒꯤ ꯌꯨꯝ ꯀꯩ ꯁꯥꯖꯤꯜꯂꯛꯄ, ꯐꯣꯔꯦꯁꯠꯀꯤ ꯂꯝ ꯂꯧꯁꯤꯜꯂꯛꯄ, ꯎꯃꯪ ꯀꯣꯛꯊꯣꯔꯛꯄ ꯑꯁꯤꯅꯆꯤꯡꯕ ꯃꯌꯥꯝ ꯑꯁꯤ ꯇꯧꯗꯅ ꯉꯁꯤꯒꯤ ꯑꯩꯈꯣꯏꯒꯤ ꯐꯤꯕꯝ ꯑꯁꯤꯗ ꯃꯑꯣꯡ ꯇꯥꯗꯕ ꯑꯃ ꯑꯣꯏꯍꯜꯂꯤꯕꯁꯤꯗ ꯃꯇꯦꯡ ꯄꯥꯡꯉꯦ ꯀ ꯍꯥꯏꯗꯅ ꯍꯥꯏꯔꯤꯕꯅꯦꯕꯀꯣ꯫ ꯑꯗꯨꯕꯨ ꯍꯥꯏꯔꯤꯕꯗꯨꯗ ꯑꯩꯈꯣꯏꯅꯕꯨꯗꯤ ꯀꯩꯅꯣ ꯍꯥꯟꯅ ꯇꯧꯔꯝꯕ ꯑꯣꯏꯒꯦꯔꯥ ꯑꯣꯏꯔꯣꯏꯔꯥ, ꯍꯥꯟꯅ ꯑꯔꯥꯟꯕ ꯑꯃ ꯇꯧꯔꯝꯃꯦꯗꯅ ꯃꯥꯅ ꯇꯧꯔꯝꯕꯅꯤ ꯇꯧꯔꯝꯕꯅꯦꯅ ꯍꯥꯏꯗꯅ ꯂꯩꯕꯒꯤ ꯃꯍꯨꯠꯇ ꯑꯩꯅ ꯁꯦꯡꯗꯣꯛ ꯇꯥꯔꯦ꯫ ꯀꯣꯔꯠꯇꯁꯨ ꯕꯤꯆꯥꯔꯗ ꯆꯍꯤ 5-10ꯒꯤ ꯃꯃꯥꯡꯗ ꯆꯠꯅꯗꯕ ꯑꯥꯏꯟ ꯑꯃꯗ ꯂꯣ ꯑꯃ ꯄꯥꯁ ꯇꯧꯔꯝꯃꯦ, ꯑꯩꯈꯣꯏ ꯕꯤꯆꯥꯔ ꯑꯃ ꯇꯧꯔꯝꯃꯦ, ꯔꯥꯏ ꯑꯃ ꯇꯥꯔꯝꯃꯦ꯫ ꯑꯗꯨ ꯂꯥꯛꯄꯁꯤꯅ ꯍꯧꯖꯤꯛꯀ ꯆꯨꯅꯕ ꯑꯃ ꯇꯧꯔꯒꯦ, ꯃꯁꯤꯗꯤ ꯌꯥꯗ꯭ꯔꯦ, ꯑꯗꯨ ꯃꯁꯤ ꯇꯧꯒꯗꯕꯅꯤ ꯍꯥꯏꯅ ꯍꯥꯟꯅ ꯇꯥꯈꯤꯕꯗꯒꯤ ꯑꯣꯟꯅ ꯇꯩꯅꯕ ꯑꯃ ꯇꯥꯕ ꯀꯥꯟꯗ, ꯍꯥꯟꯅꯒꯤ ꯖꯖꯇꯨꯅ ꯇꯥꯔꯝꯃꯤꯗꯣ ꯃꯗꯨ ꯂꯥꯜꯂꯕꯅꯤ, ꯂꯥꯜꯂꯕꯅꯤꯅ ꯀꯩꯁꯨ ꯅꯩꯅꯗꯦꯕ꯫ ꯑꯗꯨ ꯆꯠꯅꯔꯔꯣꯏ, ꯍꯧꯖꯤꯛꯀꯤ ꯁꯤ ꯇꯧꯔꯅꯤ꯫ ꯐꯣꯔ ꯑꯦꯛꯖꯥꯝꯄꯜ, ꯑꯩꯈꯣꯏꯒꯤ ꯃꯣꯗꯤꯅ ꯑꯩꯈꯣꯏꯒꯤ ꯀꯩꯅꯣꯁꯤ, ꯐꯥꯏꯅꯥꯟꯁ ꯀꯃꯤꯇꯤ ꯍꯥꯏꯒꯗ꯭ꯔꯥ, ꯐꯥꯏꯅꯥꯟꯁ ꯀꯃꯤꯁꯟ ꯂꯩꯔꯤꯕꯁꯦ, ꯄ꯭ꯂꯥꯅꯤꯡ ꯀꯃꯤꯁꯟ, ꯄ꯭ꯂꯥꯅꯤꯡ ꯀꯃꯤꯁꯟꯁꯦ ꯃꯥꯗꯤ ꯄꯥꯝꯖꯗꯦ, ꯃꯁꯤ ꯃꯥꯒꯤ ꯃꯣꯠꯇ ꯃꯁꯤ ꯌꯥꯅꯤꯡꯗꯦ ꯍꯥꯏꯗꯅ ꯅꯤꯇꯤ ꯑꯥꯌꯣꯒ ꯍꯥꯏꯅ ꯁꯦꯝꯃꯤ꯫ ꯑꯗꯒꯤ ꯑꯃꯤꯠ ꯁꯥꯍꯅ ꯁꯦꯟꯇ꯭ꯔꯦꯜ ꯒꯚꯔꯟꯃꯦꯟꯠꯅ ꯑꯩꯈꯣꯏꯒꯤ CrPC, IPC, evidence ꯑꯦꯛ ꯍꯥꯏꯕꯁꯦ ꯕ꯭ꯔꯤꯇꯤꯁꯀꯤ ꯊꯝꯃꯝꯕ ꯔꯦꯝꯅꯥꯟꯅꯤ, ꯃꯣꯏꯒꯤ ꯃꯈꯥꯛꯅꯤ꯫ ꯑꯗꯨꯅ ꯃꯁꯤ ꯑꯩꯈꯣꯏꯒꯤ ꯂꯣꯟꯗ ꯍꯟꯗꯣꯛꯑꯒ ꯁꯦꯝꯗꯣꯛ ꯁꯦꯝꯖꯤꯟ ꯈꯔ ꯇꯧꯔꯒ ꯇꯧꯅꯤ ꯍꯥꯏꯗꯅ ꯚꯥꯔꯇꯤꯌ ꯅ꯭ꯌꯥꯌ ꯁꯪꯍꯤꯇꯥ, ꯑꯗꯒꯤ BNSS ꯍꯥꯏꯗꯅ ꯑꯁꯤꯅꯆꯤꯡꯕ ꯂꯣ ꯑꯍꯨꯝꯁꯤ ꯁꯦꯝꯗꯣꯛꯏꯗꯅ꯫ ꯑꯗꯣ ꯍꯥꯟꯅꯅ IPC ꯍꯥꯏꯔꯝꯃꯤ, CrPC ꯍꯥꯏꯔꯝꯃꯤ ꯍꯥꯏꯗꯅ ꯃꯗꯨꯒꯤꯗꯃꯛꯇ ꯁꯨꯝ ꯇꯧꯗꯅ ꯂꯩꯇꯦꯕ꯫ ꯃꯥꯅ ꯄꯥꯝꯗ ꯊꯣꯛ ꯁꯦꯝꯗꯣꯛꯑ ꯂꯣꯏꯔꯦ꯫ ꯑꯗꯨꯒꯨꯝꯅ ꯋꯥꯄꯩꯗꯤ ꯈꯤꯇꯪ ꯑꯣꯏꯔꯦ꯫ ꯁꯨꯒꯤꯁꯨ ꯍꯥꯟꯅ ꯆꯠꯂꯍꯟꯅꯕꯅꯤꯅ ꯑꯗꯨꯗꯨ ꯑꯣꯏꯅ ꯍꯥꯏꯔꯤꯑꯕ ꯈꯣꯡꯃꯌꯨꯝ BJPꯒ ꯋꯥꯉꯥꯡꯂꯣꯏ ꯈꯔꯁꯦ꯫ ꯍꯥꯟꯅ ꯆꯠꯂꯍꯟꯕꯗꯣ ꯌꯥꯗ꯭ꯔꯕ, ꯄꯥꯝꯗ꯭ꯔꯕ ꯅꯠꯇ꯭ꯔꯣ, ꯐꯠꯇ꯭ꯔꯕ ꯅꯠꯇ꯭ꯔꯣ? ꯑꯗꯨꯗꯤ ꯆꯠꯅꯗ꯭ꯔꯦ, ꯇꯣꯛꯊꯣꯛꯑꯣ, ꯍꯥꯟꯅꯒꯤ ꯁꯔꯀꯥꯔꯁꯨ ꯂꯩꯇ꯭ꯔꯦ, ꯃꯌꯥꯝꯅ ꯄꯥꯝꯗ꯭ꯔꯦꯅ ꯄꯤꯗ꯭ꯔꯦ꯫ ꯑꯗꯨꯗꯤ ꯅꯣꯏꯅ ꯁꯦꯝꯗꯣꯛꯑꯣꯗꯅ꯫ ꯃꯣꯏꯅ ꯑꯃꯨꯛ ꯆꯍꯤ 11, 2 ꯁꯦꯟꯇꯔꯗ ꯑꯃꯨꯛ ꯂꯩꯔꯦ, 14ꯗꯒꯤ꯫ ꯁꯤꯗꯅ ꯆꯍꯤ 7 ꯍꯦꯟꯅ ꯂꯩꯔꯦ, ꯁꯤꯗꯅ ꯃꯣꯏꯅ ꯑꯃꯨꯛ ꯆꯨ ꯄꯥꯏꯕꯗꯧꯅ, ꯌꯣꯡꯅ ꯆꯨ ꯄꯥꯏꯕꯗꯧꯅ ꯂꯩꯔꯦꯕ꯫ ꯑꯗꯨꯅ ꯂꯥꯛꯅꯤꯡꯉꯤꯕ ꯄꯣꯏꯟꯗꯤ, ꯍꯧꯖꯤꯛꯀꯤ ꯍꯥꯏꯔꯤꯕ ꯄꯣꯠ ꯑꯁꯤꯗ ꯍꯥꯟꯅꯒꯤ ꯆꯠꯊꯔꯛꯏꯕ ꯄꯣꯠ ꯑꯗꯨꯒꯤ ꯑꯣꯏꯔꯕꯁꯨ, ꯑꯃ ꯑꯣꯏꯔꯕꯁꯨ, ꯃꯤꯇꯣꯞ ꯆꯪꯁꯤꯜꯂꯛꯇꯅ, ꯃꯤꯇꯣꯞꯅ ꯌꯥꯟꯁꯤꯟ, ꯍꯧꯖꯤꯛꯇꯤ ꯄ꯭ꯔꯣꯕ꯭ꯂꯦꯝ ꯑꯣꯏꯕ ꯍꯥꯏꯕꯨ, ꯀꯩꯅꯣꯁꯦ, ꯑꯗꯨꯝ ꯑꯩꯈꯣꯏꯒꯤ ꯀꯩꯅꯣ ꯇꯧꯔꯅꯤ ꯍꯥꯏꯗꯅ ꯇꯧꯔꯤꯗꯣ, ꯀꯔꯤ, ꯃꯤꯀꯣꯛ ꯊꯤꯔꯅꯤ ꯍꯥꯏꯔꯤꯕ, ꯑꯗꯒꯤꯗꯤ ꯀꯩꯅꯣ ꯁꯦꯝꯗꯣꯛꯑꯅꯤ ꯀꯥꯏꯅ ꯍꯥꯏꯔꯤꯕꯁꯦ, ꯃꯁꯤꯁꯨ ꯑꯗꯨꯒꯨꯝꯕ ꯃꯤꯇꯣꯞ ꯂꯩꯔꯤꯕ, ꯃꯤꯌꯥꯟꯆꯥ ꯂꯩꯔꯤꯕ, ꯑꯗꯨꯒꯨꯝꯕ ꯏꯂꯤꯒꯦꯜ ꯏꯃꯤꯒ꯭ꯔꯦꯟ ꯃꯌꯥꯝꯁꯤ ꯂꯩꯅ ꯂꯩꯅ, ꯑꯗꯨꯅ ꯂꯥꯈ 1ꯔ, 2ꯔ, 5ꯔ ꯂꯩꯔꯤꯕ ꯑꯗꯨ ꯂꯩꯅ ꯂꯩꯅ ꯃꯤꯀꯣꯛ ꯊꯤꯕ, ꯑꯗꯨꯒ ꯑꯗꯨꯒꯤ ꯇꯧꯕ ꯄꯣꯠ ꯑꯁꯦ, ꯃꯁꯤꯁꯨ ꯑꯆꯧꯕ ꯑꯁꯣꯏꯕ ꯑꯃ ꯑꯣꯏꯅꯦꯕ꯫ ꯑꯗꯨ ꯑꯣꯏꯔꯗꯤ ꯃꯥꯒꯤ ꯁ꯭ꯇꯦꯠꯁꯤꯗ ꯂꯩꯔꯤꯕ ꯀꯦꯟꯗ꯭ꯔ 30, ꯆꯤꯡ ꯇꯝꯁꯤꯗ ꯂꯩꯔꯤꯕꯁꯤꯗ ꯑꯃꯗꯅ 150, 300, 200 ꯍꯦꯟꯒꯠꯂꯦ, ꯑꯃꯗꯅ 50ꯗꯪ, 60ꯗꯪ ꯍꯦꯟꯒꯠꯂꯦ, 70ꯗꯪ ꯍꯦꯟꯒꯠꯂꯦ꯫ ꯑꯗꯨꯑꯣꯏꯗꯤ ꯆꯤꯔꯤ ꯅꯥꯏꯕ, ꯆꯥꯡ ꯅꯥꯏꯗꯕ ꯍꯥꯏꯕ ꯄꯣꯠ ꯑꯃ ꯑꯣꯏꯔꯦꯕ꯫ ꯑꯗꯨꯅ ꯗꯤꯂꯤꯃꯤꯇꯦꯁꯟ ꯇꯧꯕꯗ, ꯀꯩꯅꯣꯗ ꯇꯥꯃꯤꯜ ꯅꯥꯗꯨꯅ ꯃꯣꯏ 38 ꯂꯩꯖꯔꯤꯕꯅꯤ MP ꯁꯤꯠꯁꯦ꯫ ꯑꯗ ꯃꯣꯏꯒꯤ ꯍꯦꯟꯒꯠꯂꯛꯄꯗꯨꯗꯤ ꯄꯥꯔꯁꯦꯟꯇꯦꯖ ꯅꯦꯝꯕ, ꯇꯥꯃꯤꯜꯗ ꯄꯣꯄꯨꯂꯦꯁꯟ ꯍꯦꯟꯒꯠꯂꯛꯏꯕꯁꯦ꯫ ꯑꯗ UPꯗꯗꯤ ꯌꯥꯝꯕ꯫ ꯑꯗꯨꯅ UPꯗ ꯑꯦꯁꯦꯝꯕ꯭ꯂꯤꯗ 80 ꯂꯩꯕꯗꯣ ꯍꯦꯟꯒꯠꯂꯗꯤ ꯃꯣꯏꯅ 120 ꯑꯣꯏꯈꯤꯕ, ꯑꯁꯣꯝꯗ ꯇꯥꯃꯤꯜ ꯅꯥꯗꯨꯗ 39 ꯈꯛ MP ꯂꯩꯕꯗꯣ ꯃꯣꯏꯅ 28ꯗ ꯍꯟꯊꯕ ꯄ꯭ꯔꯃꯥꯟꯕꯨ꯫ ꯑꯁꯤ ꯑꯣꯏꯔꯦ꯫ ꯑꯗꯨꯅ ꯃꯁꯤ ꯆꯨꯝꯗꯦ꯫ ꯄꯣꯄꯨꯂꯦꯁꯟꯗꯨ ꯁꯦꯡꯅ ꯇꯧꯗ꯭ꯔꯗꯤ ꯌꯥꯔꯣꯏ ꯍꯥꯏꯕꯒꯤ ꯄꯣꯠ ꯑꯃ ꯂꯥꯛꯅꯔꯤꯁꯦ ꯑꯗꯨꯅꯦꯕ꯫ ꯑꯗꯨꯅ ꯇꯣꯄꯤꯛꯁꯤꯒ ꯃꯔꯤ ꯂꯩꯅꯅ ꯑꯩꯈꯣꯏ ꯏꯂꯤꯒꯦꯜ ꯏꯃꯤꯒ꯭ꯔꯦꯟꯁꯤꯡꯁꯦ ꯆꯞ ꯆꯥꯅ ꯇꯥꯟꯊꯣꯛꯅꯕ ꯑꯩꯈꯣꯏꯅ NRC, National Register of Citizenshipꯁꯦ ꯃꯅꯤꯄꯨꯔꯗ ꯆꯠꯅꯍꯜꯂꯨ꯫ ꯃꯁꯤꯒꯤ ꯆꯠꯅꯅꯕ ꯍꯣꯠꯅꯕꯗ ꯃꯇꯝꯗꯤ ꯆꯪꯒꯅꯤ꯫ ꯑꯗꯨ ꯄꯨꯝꯅꯃꯛ ꯑꯗꯨ ꯇꯧꯗ꯭ꯔꯤꯉꯩꯗꯗꯤ ꯁꯦꯟꯁꯁꯁꯨ ꯇꯧꯁꯤꯟꯒꯅꯨ, ꯗꯤꯂꯤꯃꯤꯇꯦꯁꯟꯒꯤ ꯀ꯭ꯋꯦꯁꯟꯁꯨ ꯑꯦꯔꯥꯏꯁ ꯇꯧꯗꯦ ꯍꯥꯏꯅ ꯍꯥꯏꯅꯔꯤꯕꯁꯦ ꯁꯨꯃꯥꯏꯅ ꯑꯍꯥꯟꯕ ꯔꯥꯎꯟꯗ ꯊꯝꯃꯦ꯫ ꯑꯩꯈꯣꯏꯒꯤ ꯏꯂꯤꯒꯦꯜ ꯑꯣꯏꯅ ꯆꯪꯉꯛꯄꯒꯤ ꯃꯁꯤꯡꯁꯦ ꯑꯩꯈꯣꯏ ꯏꯟꯗꯤꯌꯥꯒꯤ ꯁ꯭ꯇꯦꯠꯁꯤꯡꯗꯁꯨ ꯑꯗꯨꯃꯛ ꯃꯁꯤꯒꯤ ꯀ꯭ꯔꯥꯏꯁꯤꯁꯁꯦ ꯑꯗꯨꯃꯛꯇꯤ ꯊꯣꯛꯑꯒ ꯏꯁꯨꯁꯦ ꯑꯗꯨꯃꯛ ꯂꯩꯔꯤꯕꯅꯤ꯫ ꯕꯠ ꯑꯩꯈꯣꯏꯒꯤ ꯄ꯭ꯔꯖꯥꯒꯤ ꯏꯍꯨꯜ ꯈꯪꯅ ꯑꯩꯈꯣꯏꯒꯤ ꯃꯐꯝ ꯃꯐꯝꯗꯨꯒꯤ ꯂꯩꯔꯤꯕ ꯑꯩꯈꯣꯏꯒꯤ ꯂꯤꯗꯔꯁꯤꯡꯁꯤꯅ ꯑꯩꯈꯣꯏꯒꯤ ꯏꯂꯤꯒꯦꯜ ꯑꯣꯏꯅ ꯆꯪꯉꯛꯏꯕ ꯑꯩꯈꯣꯏꯒꯤ ꯃꯤꯁꯤꯡ ꯍꯥꯏꯕ ꯇꯥꯔꯦ, ꯃꯁꯤ ꯃꯇꯝ ꯃꯇꯝꯒꯤ ꯑꯣꯏꯅ ꯇꯛꯊꯣꯛꯅꯕꯒꯤ ꯄꯣꯠꯁꯦ ꯑꯗꯨꯃꯛ ꯁ꯭ꯇꯦꯞꯁꯦ ꯂꯧꯈꯠꯂꯛꯄꯒꯤ ꯄꯣꯠꯇꯨꯅꯤ꯫ ꯑꯩ ꯃꯊꯪꯁꯦ ꯑꯣꯖꯥ, ꯑꯩꯈꯣꯏꯒꯤ ꯃꯔꯝ ꯆꯥꯗꯅ ꯑꯩꯈꯣꯏꯒꯤ ꯏꯁꯥꯒꯤ ꯂꯝꯗ ꯑꯦꯟꯀ꯭ꯔꯣꯁ ꯇꯧꯔꯛꯄꯁꯦ ꯑꯩꯈꯣꯏꯒꯤ ꯀ꯭ꯔꯤꯃꯤꯅꯦꯜ ꯇ꯭ꯔꯦꯁꯄꯥꯁꯀꯤ ꯑꯣꯏꯕ ꯑꯦꯛ, ꯑꯗꯒꯤ ꯃꯁꯤꯒꯤ ꯑꯣꯏꯕ ꯑꯩꯈꯣꯏꯒꯤ ꯂꯣꯒꯤ ꯑꯣꯏꯕ ꯂꯧꯈꯠꯐꯝ ꯊꯣꯛꯄ ꯑꯦꯛꯁꯟꯁꯦ ꯑꯗꯨꯛꯀꯤ ꯃꯇꯤꯛ ꯂꯩ꯫ ꯕꯠ ꯑꯩꯈꯣꯏꯒꯤ ꯍꯧꯖꯤꯛ ꯑꯣꯖꯥ ꯃꯩꯄꯣꯟꯅꯁꯨ ꯍꯥꯏꯕꯤꯈ꯭ꯔꯦ, ꯑꯩꯈꯣꯏꯒꯤ ꯑꯇꯣꯞꯄ ꯁ꯭ꯇꯦꯠꯀꯤꯗꯤ ꯑꯩꯈꯣꯏ ꯆꯤꯐ ꯃꯤꯅꯤꯁꯇꯔꯁꯤꯅ ꯄ꯭ꯔꯖꯥꯒꯤ ꯏꯍꯨꯜ ꯈꯪꯅ ꯑꯩꯈꯣꯏꯒꯤ ꯅꯧꯔꯤꯀꯥꯟꯁꯤꯗ, ꯃꯤ ꯌꯥꯝꯗ꯭ꯔꯤꯀꯥꯟꯁꯤꯗꯐꯥꯎꯗ ꯑꯩꯈꯣꯏꯒꯤ ꯄꯥꯔꯇꯤꯀꯨꯂꯔꯂꯤ ꯍꯥꯏꯕ ꯁ꯭ꯇꯦꯠꯀꯤ ꯃꯃꯤꯡ ꯐꯥꯎꯕ ꯄꯜꯂꯀꯥꯟꯗ ꯃꯁꯤꯗꯒꯤ ꯆꯪꯉꯦ ꯍꯥꯏꯕꯒꯤ ꯄꯣꯠꯁꯦ ꯌꯥꯝꯅ ꯕꯣꯜ ꯑꯣꯏꯕ ꯁ꯭ꯇꯦꯠꯃꯦꯟ ꯐꯣꯡꯗꯣꯛꯏ꯫ ꯕꯠ ꯃꯅꯤꯄꯨꯔꯒꯤ ꯀꯣꯟꯇꯦꯛꯁꯇ ꯌꯦꯡꯉꯀꯥꯟꯗ ꯃꯅꯤꯄꯨꯔꯗꯁꯨ ꯏꯂꯤꯒꯦꯜ ꯑꯣꯏꯅ ꯆꯪꯉꯛꯄꯒꯤ ꯃꯁꯤꯡꯁꯦ ꯑꯗꯨꯛꯀꯤ ꯃꯇꯤꯛ ꯆꯤꯡꯉꯝꯗꯅ ꯂꯩꯈ꯭ꯔꯕꯅꯤ꯫ ꯃꯔꯝ ꯑꯗꯨꯅ ꯑꯩꯈꯣꯏꯒꯤ ꯄ꯭ꯔꯖꯥꯁꯤꯡꯅ ꯐꯥꯎꯕꯗ NRCꯁꯦ ꯆꯠꯅꯍꯟꯕꯤꯌꯨ ꯍꯥꯏꯕꯒꯤ ꯄꯣꯠ ꯑꯃꯈꯛꯁꯨ ꯂꯩꯔꯤꯕꯅꯤ꯫ 2026ꯇꯗꯤ ꯑꯃꯨꯛ ꯑꯩꯈꯣꯏꯒꯤ ꯁꯦꯟꯁꯁ ꯊꯤꯕꯒꯤ ꯄꯣꯠ ꯑꯃꯈꯛꯁꯨ ꯂꯥꯛꯑꯦ ꯍꯥꯏꯔꯤ꯫ ꯃꯁꯤ ꯇꯧꯗ꯭ꯔꯤꯀꯥꯟꯗ ꯑꯩꯈꯣꯏ NRC ꯆꯠꯅꯍꯜꯂꯣ ꯍꯥꯏꯕꯒꯤ ꯄꯣꯠ ꯑꯃꯈꯛꯁꯨ ꯂꯩ꯫ ꯃꯁꯤꯗ ꯑꯩꯈꯣꯏꯒꯤ ꯏꯂꯤꯒꯦꯜ ꯑꯣꯏꯅ ꯆꯪꯉꯛꯄꯁꯤꯒꯤ ꯃꯇꯥꯡꯗ ꯑꯩꯈꯣꯏꯒꯤ ꯂꯣꯒꯤ ꯑꯣꯏꯕ ꯂꯧꯈꯠꯐꯝ ꯊꯣꯛꯄ ꯑꯦꯛꯁꯟꯁꯦ ꯑꯗꯨꯛꯀꯤ ꯃꯇꯤꯛ ꯂꯩꯔꯤꯕꯅꯤ꯫ ꯄꯥꯕꯨꯡ, ꯁꯤꯒꯤ ꯃꯇꯥꯡꯗ ꯈꯤꯇꯪ ꯊꯝꯕꯤꯌꯨ, ꯑꯦꯂꯥꯕꯣꯔꯦꯠ ꯇꯧꯕꯤꯔꯒ꯫ ꯌꯥꯝ ꯂꯩꯈ꯭ꯔꯦꯗ꯫ ꯂꯣꯒꯤ ꯑꯣꯏꯅ ꯂꯧꯈꯠꯐꯝꯁꯦ꯫ ꯂꯣ ꯆꯠꯇꯕ ꯂꯩꯄꯥꯛ ꯑꯣꯏꯔꯦꯕ ꯈ꯭ꯋꯥꯏ ꯂꯨꯔꯤꯕꯁꯦ꯫ ꯂꯣ ꯆꯠꯇꯕꯒꯤ ꯅꯠꯇ꯭ꯔꯣ ꯑꯩꯈꯣꯏꯅ ꯆꯍꯤ 2ꯒ ꯊꯥ 2-3 ꯆꯪꯉꯛꯏꯕ? ꯀꯨꯀꯤ ꯂꯝꯍꯦꯟ ꯇꯨꯍꯦꯟꯕ, ꯃꯄꯥꯟꯗꯒꯤ ꯆꯪꯉꯛꯄꯁꯤꯡ ꯃꯅꯤꯄꯨꯔ ꯊꯨꯒꯥꯏꯕ ꯄꯥꯝꯕ, ꯁꯨꯒꯤ ꯀꯔꯤ ꯀꯔꯤꯒꯤ ꯇꯧꯕ, ꯀꯨꯀꯤ ꯇꯦꯔꯣꯔꯤꯁ, ꯀꯨꯀꯤ ꯃꯤꯂꯤꯇꯦꯟ, ꯀꯨꯀꯤ ꯄ꯭ꯔꯖꯥ ꯄꯨꯝꯅꯃꯛ ꯅꯠꯇꯕ, ꯑꯗꯨꯒꯨꯝꯕ ꯑꯔꯥꯟ ꯑꯍꯨꯏ ꯇꯧꯕ, ꯃꯈꯣꯏ ꯑꯗꯨꯅ ꯃꯩꯇꯩꯗ ꯂꯥꯟꯗꯥꯔꯛꯄ, ꯁꯤꯚꯤꯜ ꯄꯣꯄꯨꯂꯦꯁꯟꯗ, ꯃꯗꯨꯕꯨ ꯅꯤꯡꯊꯤꯖꯅ ꯃꯅꯤꯄꯨꯔ ꯁꯔꯀꯥꯔꯅ ꯃꯇꯝꯗꯨꯒꯤ ꯇꯧꯒꯗꯕꯗꯨ ꯇꯧꯍꯧꯗꯕ, ꯑꯗꯨꯒ ꯂꯣꯏꯅꯅ ꯃꯥꯒꯤ ꯁꯦꯝ ꯗꯕꯜ ꯏꯟꯖꯤꯟ ꯒꯚꯔꯟꯃꯦꯟꯠꯅꯤꯅ ꯁꯦꯟꯇꯔꯅ ꯃꯇꯦꯡ ꯄꯥꯡꯉꯒ 355ꯇ ꯁꯦꯟꯇꯔꯅ ꯃꯇꯦꯡ ꯄꯥꯡꯕꯒꯤ ꯊꯕꯛ ꯑꯃꯁꯨ ꯂꯩꯔꯤꯃꯤ꯫ ꯁꯤꯐꯥꯏ ꯃꯌꯥꯝ ꯊꯥꯔꯛꯏꯕꯗꯣ, 63,000 ꯊꯥꯔꯛꯏꯕꯗꯣ, ꯑꯗꯨ ꯇꯧꯔꯒ ꯇꯧꯔꯝꯗꯕꯒꯤ ꯄꯣꯠ ꯑꯃ ꯂꯩꯔꯤꯕꯁꯦ ꯂꯣ ꯆꯠꯇꯕꯒꯤ ꯋꯥꯅꯦꯕ꯫ ꯂꯣꯕꯨ ꯏꯀꯥꯏ ꯈꯨꯝꯅꯗꯕ, ꯁꯦꯟꯇ꯭ꯔꯦꯜ ꯐꯣꯔꯁꯦꯁꯁꯤꯡꯅ, ꯑꯗꯨꯒ ꯁꯦꯟꯇ꯭ꯔꯦꯜ ꯑꯦꯖꯦꯟꯁꯤꯁꯤꯡꯅ ꯂꯣꯕꯨ ꯕꯦꯕꯥꯔ ꯇꯧꯕꯤꯕ, ꯅꯦꯒ꯭ꯂꯦꯛ ꯇꯧꯕꯤꯕ, ꯃꯅꯤꯄꯨꯔꯗꯕꯨ ꯑꯃꯥ ꯃꯍꯥꯅꯤ ꯀꯩꯗꯧꯅꯦꯒꯦꯅ ꯃꯍꯤꯛ ꯃꯅꯥꯏꯒꯤ ꯁꯃꯥꯖꯁꯤꯗ ꯍꯥꯏꯗꯅ ꯇꯧꯕꯒꯨꯝꯕ ꯌꯥꯝ ꯍꯟꯊꯅ ꯑꯩꯈꯣꯏꯁꯦ ꯂꯧꯔꯦꯕ꯫ ꯑꯗꯨꯅ ꯍꯤꯔꯝ ꯑꯃ ꯅꯠꯇ꯭ꯔꯒ ꯑꯃ ꯍꯧꯖꯤꯛ ꯃꯅꯤꯄꯨꯔꯁꯤꯕꯨ ꯄꯨꯝꯂꯣꯏ ꯂꯣꯏꯗ꯭ꯔꯤꯕ꯭ꯔꯣ? ꯂꯧ ꯏꯪꯈꯣꯜ ꯐꯪꯉꯦ, ꯂꯧ ꯎꯕ ꯌꯥꯔꯣꯏꯗꯅ ꯃꯤꯇꯣꯞꯅ ꯑꯁꯤꯗ ꯂꯧ ꯎꯕ ꯌꯥꯗ꯭ꯔꯦ, ꯁꯦꯀꯨꯔꯤꯇꯤ ꯇꯧꯔꯒ ꯂꯧ ꯎꯈꯠꯂꯦ, ꯑꯗꯨꯐꯥꯎꯕ ꯁꯦꯀꯨꯔꯤꯇꯤꯅ ꯉꯝꯃꯤ ꯉꯝꯗꯦ ꯍꯥꯏꯗꯅ ꯇꯧꯔꯒ ꯂꯩꯔꯦ꯫ ꯂꯝꯕꯤ ꯆꯠꯄ ꯌꯥꯗ꯭ꯔꯦ, ꯐ꯭ꯔꯤ ꯐ꯭ꯂꯣ ꯂꯩꯇ꯭ꯔꯦ, ꯑꯥꯔꯇꯤꯀꯜ 19ꯒꯤ ꯂꯩꯔꯤꯕ freedom of speech and expression, ꯑꯗꯨꯗꯒꯤꯅ ꯂꯝꯕꯤ ꯆꯠꯄ, ꯐ꯭ꯔꯤ ꯃꯨꯚꯃꯦꯟ ꯌꯥꯍꯟꯗ꯭ꯔꯦ꯫ ꯑꯗꯩ ꯈꯨꯗꯤꯡꯃꯛ ꯑꯁꯤꯗ ꯁꯦꯟꯊꯣꯛꯀꯤ ꯂꯝꯕꯤ ꯂꯩꯍꯟꯗ꯭ꯔꯦ꯫ ꯑꯗꯒꯤ IDP 60,000ꯒꯤ ꯑꯁꯤꯗ ꯄ꯭ꯂꯥꯟ ꯄꯣꯂꯤꯁꯤ, ꯒꯣꯔꯃꯦꯟ ꯍꯥꯏꯁꯤꯕꯨ ꯑꯗꯨ ꯇꯧꯅꯕ ꯅꯠꯇ꯭ꯔꯣ? ꯒꯣꯔꯃꯦꯟ ꯍꯥꯏꯕ MLA ꯑꯣꯏꯕ, ꯃꯟꯇ꯭ꯔꯤ ꯑꯣꯏꯔꯤꯁꯤꯕꯨ ꯃꯤꯊꯥꯏ ꯌꯦꯟꯅꯕ, ꯑꯗꯨꯒ ꯆꯦꯡ ꯌꯦꯟꯅꯅꯕ꯭ꯔꯣ, ꯏꯁꯤꯡ ꯌꯦꯟꯅꯅꯕ꯭ꯔꯣ, ꯈꯣꯡꯕꯥꯟ ꯇꯧꯅꯅꯕ꯭ꯔꯣ? ꯒꯣꯔꯃꯦꯟ ꯂꯩꯔꯤꯕ ꯃꯟꯇ꯭ꯔꯤ ꯃꯟꯗꯣꯜ, MLAꯁꯤꯡꯁꯤꯕꯨ ꯈꯣꯡꯕꯥꯟ ꯇꯧꯅꯅꯕꯒꯤ, ꯑꯗꯨꯒ ꯑꯩꯈꯣꯏ ꯆꯦꯡ ꯈꯔ ꯌꯦꯟꯅꯅꯕꯒꯤ, ꯑꯗꯒꯤ ꯂꯅꯥꯏ ꯄꯩꯁꯥ ꯄꯨꯊꯣꯛꯑꯒ ꯀꯗꯥꯏꯗꯒꯤꯅꯣꯁꯨ ꯈꯪꯗꯅ ꯌꯨꯝ ꯈꯔ ꯁꯥꯕꯒꯤ ꯑꯐꯕ ꯇꯧꯔꯦ ꯍꯥꯏꯕꯨꯗꯤ ꯎꯠꯂꯤꯃꯤꯀꯣ꯫ ꯑꯗꯨꯔꯥꯕ MLAꯒꯤ ꯃꯊꯧ, ꯃꯟꯇ꯭ꯔꯤꯒꯤ ꯃꯊꯧꯁꯦ? ꯄ꯭ꯂꯥꯟ ꯄꯣꯂꯤꯁꯤ ꯇꯧꯗꯅ ꯍꯧꯖꯤꯛ ꯆꯍꯤ 2.5 ꯆꯪꯉꯛꯀꯗꯧꯔꯤꯕ IDP 60,000ꯁꯦ ꯍꯟꯖꯤꯜꯍꯟꯅꯕ ꯀꯔꯤ ꯄ꯭ꯂꯥꯟ ꯍꯥꯏꯅ ꯄꯣꯂꯤꯁꯤ ꯇꯧꯔꯦ? ꯉꯁꯤ ꯅꯪꯒꯤ ꯆꯦꯅꯦꯜꯁꯤꯗ ꯑꯩ ꯍꯪꯒꯦꯕ, ꯀꯔꯤ ꯄꯣꯂꯤꯁꯤ ꯇꯧꯔꯒꯦꯕ? ꯆꯍꯤ 2.5 ꯇꯧꯕꯁꯤꯗ ꯅꯔꯦꯟꯗ꯭ꯔ ꯃꯣꯗꯤꯅ, ꯑꯃꯤꯠ ꯁꯥꯍꯅ ꯇꯨꯝꯗ ꯆꯥꯗꯕꯈꯩ ꯃꯅꯤꯄꯨꯔꯒꯤꯗꯃꯛꯇ ꯈꯜꯂꯤ ꯍꯥꯏꯗꯅ ꯍꯥꯟꯅꯒꯤ ꯆꯤꯐ ꯃꯤꯅꯤꯁꯇꯔ ꯑꯃꯁꯨꯡ BJP ꯃꯅꯤꯄꯨꯔꯒꯤ ꯁꯥꯈꯥꯅ, ꯅꯔꯦꯟꯗ꯭ꯔ ꯃꯣꯗꯤꯖꯤꯅ, ꯑꯃꯤꯠ ꯁꯥꯍꯅ ꯅꯨꯃꯤꯠ ꯈꯨꯗꯤꯡꯒꯤ ꯇꯨꯝꯗ ꯆꯥꯗꯉꯩ ꯃꯅꯤꯄꯨꯔꯒꯤ ꯋꯥꯔꯣꯏꯁꯤꯟꯁꯤ ꯄꯨꯔꯛꯅꯕ ꯍꯣꯠꯅꯔꯤ꯫ ꯍꯥꯏꯗꯣꯛꯄ ꯌꯥꯗꯦ꯫ ꯀꯔꯤꯅꯣꯕꯗꯣ? ꯍꯥꯏꯗꯣꯛꯄ ꯌꯥꯗꯕ ꯋꯥꯔꯣꯏꯁꯤꯟ ꯄꯨꯔꯛꯅꯕ ꯍꯣꯠꯅꯔꯤꯕꯁꯤ ꯀꯔꯤꯅꯣ? ꯂꯥꯜ ꯂꯦꯞꯄꯅꯕ ꯀꯔꯤ ꯇꯧꯈ꯭ꯔꯦ? ꯀꯔꯝꯕ ꯑꯣꯔꯗꯔ ꯑꯃ ꯅꯔꯦꯟꯗ꯭ꯔ ꯃꯣꯗꯤꯅ ꯇꯧꯈ꯭ꯔꯦ, ꯑꯃꯤꯠ ꯁꯥꯍꯅ ꯇꯧꯈ꯭ꯔꯦ? ꯏꯔꯥꯏ ꯂꯥꯏꯕ ꯅꯠꯇ꯭ꯔꯣ? MLA 37, ꯀꯨꯀꯤꯒꯤ 10ꯗꯨ ꯂꯝꯍꯦꯟ ꯇꯨꯍꯦꯟꯕꯗꯨꯁꯨ ꯌꯥꯎꯔꯒ BJP ꯉꯥꯛꯇꯅꯤꯀꯣ꯫ BJPꯅ, BJPꯒꯤ ꯃꯟꯇ꯭ꯔꯤꯅ, BJPꯒꯤ MLAꯅ ꯃꯅꯤꯄꯨꯔ ꯊꯨꯒꯥꯏꯅꯕ ꯃꯀꯣꯛ ꯑꯣꯏꯔꯤꯕꯁꯤ ꯀꯧꯔꯒ ꯄꯨꯂꯞ 37, ꯀꯃꯣꯟ! BJPꯒꯤ ꯂꯦꯖꯤꯁꯂꯦꯆꯔ ꯃꯌꯥꯝ, ꯔꯨꯂꯤꯡ ꯄꯥꯔꯇꯤꯒꯤ ꯑꯗꯨꯒꯨꯝꯕ ꯑꯩꯈꯣꯏꯒꯤ ꯗꯤꯁꯤꯄ꯭ꯂꯤꯟ ꯂꯩꯕ ꯄꯥꯔꯇꯤꯅꯤ ꯍꯥꯏꯔꯣꯅꯦ꯫ ꯑꯁꯤꯅ ꯀꯧꯔꯒ ꯀꯔꯤꯒꯤꯅꯣ ꯅꯣꯏ ꯃꯔꯛꯇ ꯁꯨꯃꯥꯏꯅ ꯇꯧꯔꯤ ꯈꯣꯠꯂꯤꯕ, BJP ꯑꯣꯏꯅ ꯑꯣꯏꯅ ꯅꯪꯅ ꯃꯅꯤꯄꯨꯔ ꯌꯨꯅꯤꯠ ꯊꯨꯒꯥꯏꯒꯦꯅ ꯇꯧꯔꯤꯕ, ꯃꯅꯤꯄꯨꯔ ꯁ꯭ꯇꯦꯠ ꯊꯨꯒꯥꯏꯒꯦꯅ ꯇꯧꯔꯤꯕꯁꯤ ꯀꯔꯤꯒꯤꯅꯣ? ꯑꯗꯨ ꯅꯣꯏꯅ ꯀꯔꯤ ꯇꯧꯕꯒꯤꯅꯣ, ꯇꯧꯗꯕꯒꯤꯅꯣ ꯍꯥꯏꯕꯅꯆꯤꯡꯕ ꯃꯥꯅ ꯄꯨꯡ 1 ꯃꯥꯅ ꯄ꯭ꯔꯤꯁꯥꯏꯠ ꯇꯧꯔꯒ ꯄ꯭ꯔꯥꯏꯝ ꯃꯤꯅꯤꯁꯇꯔꯅ PMO ꯑꯣꯐꯤꯁꯇ ꯅꯠꯇ꯭ꯔꯒ ꯄ꯭ꯔꯥꯏꯝ ꯃꯤꯅꯤꯁꯇꯔ ꯀꯟꯐꯔꯦꯟꯁ ꯍꯣꯜꯗ ꯇꯧꯔꯒ ꯇꯧꯕꯁꯤꯗ ꯅꯣꯡꯃꯇꯗ ꯂꯣꯏꯔꯣꯏꯗ꯭ꯔꯣ? ꯑꯗꯨꯗ ꯄ꯭ꯔꯥꯏꯝ ꯃꯤꯅꯤꯁꯇꯔꯅ, ꯍꯣꯝ ꯃꯤꯅꯤꯁꯇꯔꯅ ꯀꯧꯔꯛꯄꯗ, "ꯑꯦ, ꯑꯩꯗꯤ ꯆꯠꯂꯣꯏ, ꯅꯔꯦꯟꯗ꯭ꯔ ꯃꯣꯗꯤ ꯃꯋꯥ ꯂꯧꯗꯦ" ꯍꯥꯏꯕ ꯉꯝꯒꯗꯕ MLA ꯂꯩꯒꯗ꯭ꯔꯥ? ꯄꯣꯛꯄ꯭ꯔꯥꯕ ꯃꯅꯤꯄꯨꯔꯗ? ꯀꯨꯀꯤ ꯑꯣꯏꯔꯣ, ꯅꯥꯒꯥ ꯑꯣꯏꯔꯣ, ꯃꯩꯇꯩ ꯑꯣꯏꯔꯣ, MLAꯗꯗꯤ ꯖꯥꯇꯤꯕꯨꯗꯤ ꯈꯥꯏꯗꯕꯅꯤ ꯃꯅꯤꯄꯨꯔꯒꯤ MLA꯫ ꯂꯩꯇꯦ꯫ ꯑꯗꯨ ꯇꯧꯗ꯭ꯔꯤꯕ ꯀꯔꯤꯒꯤꯅꯣ ꯍꯥꯏꯕꯅꯤ? ꯑꯗꯨ ꯍꯦꯛ ꯇꯧꯕꯗ ꯂꯣꯏꯔꯕ ꯅꯠꯇ꯭ꯔꯣ? ꯑꯗꯨ MLA ꯃꯌꯥꯝ ꯑꯃ ꯇꯧꯕꯗ MLA ꯃꯌꯥꯝꯗꯨ ꯃꯣꯏꯒꯤ ꯂꯥꯜꯍꯧꯕꯁꯤꯡꯅ, SoOꯒꯤ ꯀꯥꯡꯕꯨꯅ ꯅꯣꯡꯃꯩꯅ ꯅꯝꯗꯅ MLA 10ꯗꯨ ꯊꯝꯈ꯭ꯔꯦ꯫ ꯑꯗꯨꯁꯨ ꯒꯚꯔꯟꯃꯦꯟꯠꯅ ꯇꯧꯕ ꯉꯝꯗ꯭ꯔꯣ? ꯒꯚꯔꯟꯃꯦꯟꯠ ꯑꯁꯤ ꯂꯣꯏꯅ ꯈꯪꯒꯗꯕꯅꯤ, ꯂꯣꯏꯅ ꯎꯒꯗꯕ꯫ ꯒꯚꯔꯟꯃꯦꯟꯠꯁꯤ ꯂꯥꯏꯗꯒꯤ ꯍꯦꯜꯂꯤꯕꯅꯤꯅꯦ꯫ ꯂꯥꯏꯗꯤ ꯈꯔꯕꯨ ꯎꯗꯕꯕꯨ ꯌꯥꯎꯅꯤ꯫ ꯒꯚꯔꯟꯃꯦꯟꯠ ꯑꯁꯤꯗꯤ ꯂꯣꯏꯅꯃꯛ ꯎꯒꯗꯕꯅꯦꯕ꯫ ꯑꯗꯨ ꯀꯔꯤꯝꯇ ꯎꯗ꯭ꯔꯦꯕ, ꯀꯔꯤꯝ ꯈꯪꯗ꯭ꯔꯦꯕ꯫ ꯑꯗꯨꯝ ꯑꯗꯨ ꯈꯪꯗ꯭ꯔꯕ꯭ꯔꯥ ꯎꯗ꯭ꯔꯕ꯭ꯔꯥ ꯍꯥꯏꯔꯁꯨ ꯂꯣꯏꯅꯃꯛꯇꯤꯗꯤ ꯍꯣꯝ ꯃꯤꯅꯤꯁꯇꯔ, ꯄ꯭ꯔꯥꯏꯝ ꯃꯤꯅꯤꯁꯇꯔꯗ ꯌꯧꯔꯤꯕꯅꯦꯕꯀꯣ꯫ ꯑꯗꯨꯅ ꯅꯤꯡꯊꯤꯖꯕ ꯒꯚꯔꯅꯦꯟꯁ ꯑꯃ ꯂꯩꯇꯕ, ꯄꯣꯄꯨꯂꯔ ꯒꯚꯔꯟꯃꯦꯟꯠ ꯑꯃ ꯂꯩꯇꯕ, ꯄꯣꯄꯨꯂꯔ ꯒꯚꯔꯟꯃꯦꯟꯠꯁꯨ ꯂꯩꯔꯤꯕ ꯁꯤꯁꯇꯦꯝꯁꯤꯅ, ꯂꯩꯔꯤꯕ ꯍꯥꯏ ꯀꯃꯥꯟꯗꯤꯖꯝꯁꯤꯅ, BJPꯅ ꯃꯁꯤ ꯅꯤꯡꯊꯤꯖꯅ ꯄꯥꯡꯊꯣꯛꯄ ꯉꯝꯗꯕ꯫ BJP MLA, BJPꯒꯤ ꯄꯥꯔꯇꯤ, BJPꯒꯤ ꯂꯦꯖꯤꯁꯂꯦꯆꯔ ꯒ꯭ꯔꯨꯞ ꯀꯔꯝ ꯍꯥꯏꯅ ꯁꯥꯁꯣꯟ ꯄꯥꯏꯒꯅꯤ, ꯀꯔꯝ ꯍꯥꯏꯅ ꯃꯟꯇ꯭ꯔꯤ ꯑꯣꯏꯒꯅꯤ, ꯀꯔꯝ ꯍꯥꯏꯅ ꯆꯤꯐ ꯃꯤꯅꯤꯁꯇꯔ ꯑꯣꯏꯒꯅꯤ, ꯀꯔꯝ ꯍꯥꯏꯅ ꯋꯥ ꯉꯥꯡꯉꯒ ꯁꯦꯟꯇ꯭ꯔꯦꯜ ꯂꯤꯗꯔꯁꯤꯞꯄꯨ ꯀꯔꯝ ꯍꯥꯏꯅ ꯑꯩꯈꯣꯏꯅ ꯄꯨꯔꯛꯄ ꯉꯝꯒꯅꯤ ꯍꯥꯏꯕꯗꯨꯒꯤ ꯃꯇꯦꯡ ꯄꯨꯊꯣꯛꯄ ꯉꯝꯕ, ꯃꯦꯖꯤꯛ ꯇꯧꯕ ꯉꯝꯕ, ꯃꯦꯖꯤꯛ ꯍꯥꯏꯗꯤ ꯃꯦꯖꯤꯁꯤꯌꯥꯟ ꯑꯣꯏꯌꯣ ꯍꯥꯏꯕ ꯅꯠꯇꯦ꯫ ꯉꯥꯡꯗꯅ ꯁꯛꯇꯅ ꯐꯖꯕ ꯂꯣꯟꯗꯥ ꯁꯤꯖꯤꯟꯅꯗꯅ ꯇꯧꯒꯗꯕ ꯄꯣꯠ ꯑꯗꯣ ꯑꯗꯨ ꯌꯥꯎꯗꯦꯕ꯫ ꯑꯗꯨꯅ ꯔꯥꯖꯅꯤꯇꯤꯗ ꯗꯤꯕꯦꯠ ꯍꯩꯇ꯭ꯔꯕ, ꯉꯥꯡꯕ ꯍꯩꯇ꯭ꯔꯕ ꯀꯔꯝ ꯍꯥꯏꯅ ꯄꯣꯂꯤꯇꯤꯛꯁ ꯇꯧꯗꯣꯏꯅꯣ? ꯑꯗꯨꯅ ꯑꯩꯈꯣꯏ ꯏꯀꯥꯏ ꯊꯤꯕ ꯖꯥꯇꯤꯅꯤ, ꯑꯋꯥꯡ ꯅꯣꯡꯄꯣꯛꯁꯤ ꯆꯤꯡꯒꯤ ꯂꯝꯅꯤ, ꯃꯅꯤꯄꯨꯔ ꯍꯥꯏꯁꯤ ꯄꯨꯂꯞꯅ ꯏꯀꯥꯏ ꯊꯤꯕꯅꯤ꯫ ꯑꯗꯨꯃꯛꯅꯅꯤ ꯃꯩꯇꯩꯅ ꯁꯦꯗꯨꯜ ꯇ꯭ꯔꯥꯏꯕ ꯑꯣꯏꯖꯒꯦ, ꯁꯦꯗꯨꯜ ꯇ꯭ꯔꯥꯏꯕꯀꯤ ꯀꯩꯅꯣꯗꯨꯗ, ꯏꯟꯒ꯭ꯔꯤꯗꯤꯌꯦꯟꯗꯨꯗ ꯑꯩꯈꯣꯏ ꯌꯥꯎꯏ ꯍꯥꯏꯔꯤꯁꯦ꯫ ꯑꯩꯈꯣꯏ ꯏꯀꯥꯏ ꯊꯤꯒꯟꯕꯅꯤ, ꯃꯕꯨꯛ ꯐꯕꯅꯤ, ꯈꯨꯅꯨꯡꯒꯤ ꯂꯥꯏ ꯂꯥꯠꯆꯕꯅꯤ, ꯑꯗꯨꯅꯤ ꯑꯗꯥꯅꯤ ꯍꯥꯏꯅ ꯃꯌꯥꯝ ꯑꯃ ꯍꯥꯏꯔꯤꯕꯁꯦ꯫ ꯑꯁꯦ ꯍꯧꯖꯤꯛ ꯃꯇꯝꯗꯗꯤ ꯗꯤꯕꯦꯠꯀꯤ ꯋꯥꯔꯜꯅꯦꯕ, ꯗꯤꯕꯦꯠꯀꯤ ꯁꯣꯁꯥꯏꯇꯤꯅꯦꯕ꯫ ꯂꯩꯄꯥꯛ ꯉꯥꯛꯄꯗ ꯔꯨꯂꯤꯡ ꯑꯣꯄꯣꯖꯤꯁꯟ ꯑꯦꯁꯦꯝꯕ꯭ꯂꯤꯗ ꯇꯧꯔꯒ, ꯄꯥꯔꯂꯥꯃꯦꯟꯗ ꯇꯧꯔꯒ, ꯔꯨꯂꯤꯡꯅ ꯁꯤ ꯇꯧꯅꯤ ꯍꯥꯏꯗ ꯃꯗꯨ ꯌꯥꯝ ꯂꯥꯜꯂꯤ, ꯍꯥꯞꯆꯤꯜꯂꯨ, ꯍꯥꯞꯆꯤꯟꯒꯅꯨ ꯍꯥꯏꯕꯁꯤ ꯃꯔꯝ ꯆꯥꯅ ꯌꯦꯠꯅꯔꯦ ꯍꯥꯏꯔꯒ, ꯃꯗꯨꯒꯤ ꯚꯣꯠ ꯇꯧꯔꯦ ꯍꯥꯏꯔꯒ ꯁꯤ ꯇꯧꯔꯁꯤ ꯍꯥꯏꯅ ꯂꯥꯛꯀꯗꯣꯏꯅꯦꯕ꯫ ꯋꯥꯌꯦꯜ ꯕꯤꯆꯥꯔ ꯇꯧꯕꯗꯁꯨ ꯃꯥ ꯃꯤ ꯍꯥꯠꯄꯅꯤ, ꯍꯥꯠꯇꯦ, ꯍꯥꯠꯂꯤ, ꯍꯥꯠꯇꯦ, ꯂꯧ ꯏꯪꯈꯣꯜꯗ ꯑꯩꯒꯤꯅꯤ, ꯅꯠꯂꯤ, ꯅꯠꯇꯦ ꯍꯥꯏꯕꯁꯦ ꯐꯣꯔ ꯑꯦꯟ ꯑꯦꯒꯦꯟꯁ ꯗꯤꯕꯦꯠ ꯇꯧꯔꯒ, ꯃꯌꯥꯏꯗ ꯖꯖꯗꯨꯅ ꯅꯥꯀꯜ ꯑꯅꯤꯒꯤ ꯋꯥ ꯇꯥꯔꯒ, "Yes, you are right, ꯅꯪꯅ ꯆꯨꯝꯃꯦ, ꯅꯪꯅ ꯆꯨꯝꯃꯦ ꯍꯥꯏꯕꯒꯤ ꯃꯔꯝꯗꯤ ꯁꯤꯅꯤ" ꯍꯥꯏꯅ ꯃꯥꯁꯨ ꯃꯔꯝ ꯄꯤꯗꯣꯏꯅꯤ, ꯆꯨꯝꯗꯦ ꯍꯥꯏꯕꯒꯤ ꯃꯔꯝ ꯁꯤꯅꯤ ꯍꯥꯏꯅ ꯄꯤꯗꯣꯏꯅꯦꯕ꯫ ꯁꯤꯒꯤ ꯃꯇꯝ ꯑꯁꯤꯗ ꯀꯣꯟꯁꯇꯤꯇ꯭ꯌꯨꯁꯟ ꯈꯪꯗꯅ, ꯂꯣ ꯈꯪꯗꯅ, ꯉꯥꯡꯕ ꯍꯩꯇꯅ, ꯑꯗꯨꯒ ꯂꯤꯗꯔꯁꯤꯞꯇ ꯀꯟꯚꯤꯟꯁ ꯇꯧꯕ ꯉꯝꯗꯅ, ꯐꯥꯎꯅꯕꯒꯤ ꯂꯦꯡꯒ꯭ꯋꯦꯖ ꯑꯗꯨ ꯊꯝꯗꯅ, ꯀꯝꯃꯨꯅꯤꯀꯦꯁꯟꯗꯨ ꯍꯩꯇꯅ ꯁꯥꯁꯣꯟ ꯄꯥꯏꯔꯒꯗꯤ ꯆꯨꯝꯃꯤ꯫ ꯑꯗꯨꯒꯤꯗꯃꯛꯇ ꯑꯍꯩꯕ ꯕ꯭ꯌꯨꯔꯣꯀ꯭ꯔꯦꯠ ꯃꯌꯥꯝ, IAS, IPS ꯃꯌꯥꯝꯅ ꯃꯇꯦꯡꯕꯨꯗꯤ ꯄꯥꯡꯅꯦꯕ꯫ ꯑꯗꯨꯕꯨ ꯗꯤꯃꯣꯀ꯭ꯔꯦꯁꯤꯗꯗꯤ ꯄꯣꯄꯨꯂꯔ ꯒꯚꯔꯟꯃꯦꯟ ꯍꯥꯏꯕ ꯑꯃ ꯂꯩꯕꯅꯤꯅ, ꯂꯥꯏꯔꯤꯛ ꯍꯩꯒꯦꯔꯥ ꯍꯩꯔꯣꯏꯔꯥ, MLA ꯑꯣꯏꯔꯤꯕ ꯃꯣꯏ ꯃꯌꯥꯝꯗꯒꯤ ꯃꯔꯛꯇꯒꯤ ꯈꯟꯕ, ꯃꯦꯖꯣꯔꯤꯇꯤꯗꯒꯤ ꯈꯟꯕ ꯃꯤ ꯃꯀꯣꯛ ꯑꯗꯨꯅ ꯆꯤꯐ ꯃꯤꯅꯤꯁꯇꯔ, ꯃꯥꯅ ꯄꯥꯝꯕ 11 ꯈꯜꯂꯒ ꯃꯣꯏ 12 ꯑꯁꯤꯅ ꯍꯥꯏꯕꯁꯦ, ꯑꯁꯤ ꯂꯨꯝꯅ ꯂꯧꯒꯗꯧꯔꯤꯕꯅꯦꯕ꯫ ꯑꯗꯨꯅ ꯂꯨꯝꯅ ꯂꯧꯒꯗꯧꯔꯤꯕ ꯄꯣꯠ ꯑꯗꯨꯗ ꯂꯣꯗꯨ ꯈꯪꯗ꯭ꯔꯒꯗꯤ ꯃꯈꯜ ꯉꯁꯥꯏ ꯍꯥꯏꯅꯔꯤ ꯄꯨꯝꯅꯃꯛꯁꯦ, ꯏꯂꯤꯒꯦꯜ ꯏꯃꯤꯒ꯭ꯔꯦꯟ ꯇꯛꯊꯣꯛꯄ, ꯇꯛꯊꯣꯛꯄꯗꯨꯗꯤ ꯍꯩꯇ꯭ꯔꯗꯤ ꯀꯃꯥꯏꯅ ꯇꯧꯗꯣꯏꯅꯣ? ꯇꯛꯊꯣꯛꯀꯅꯤ ꯍꯥꯏꯅ ꯈꯜꯂꯦꯅꯦ, ꯑꯗꯨ ꯇꯛꯊꯣꯛꯄꯗꯨ ꯍꯩꯇ꯭ꯔꯗꯤ꯫ ꯍꯧꯖꯤꯛ ꯑꯩ ꯍꯟꯗꯤ ꯍꯟꯖꯤꯜꯂꯦ, ꯉꯁꯥꯏ IDP ꯃꯌꯥꯝꯁꯤꯕꯨ ꯃꯌꯨꯝꯗ ꯍꯜꯍꯟꯅꯕꯒꯤ ꯀꯔꯤ ꯄꯣꯂꯤꯁꯤ ꯇꯧꯔꯒꯦꯕ? ꯁꯦ, ꯐꯣꯔ ꯑꯦꯛꯖꯥꯝꯄꯜ, ꯑꯩꯁꯨ ꯌꯥꯝ ꯈꯪꯕ ꯅꯠꯇꯦ꯫ ꯍꯧꯖꯤꯛ ꯍꯥꯏꯔꯤꯕ IDP ꯃꯌꯥꯝ, ꯃꯩꯇꯩꯒꯤ 15,000 20ꯃꯨꯛ ꯍꯥꯏꯔꯣ, ꯆꯨꯔꯆꯥꯟꯄꯨꯔ, ꯃꯣꯔꯦ, ꯇꯦꯡꯅꯧꯄꯜ, ꯀꯩꯅꯣꯁꯦ, ꯀꯥꯡꯄꯣꯛꯄꯤ, ꯆꯨꯔꯆꯥꯟꯄꯨꯔꯗꯒꯤ 7,500, ꯃꯣꯔꯦꯗꯒꯤ 3,000, ꯁꯣꯝꯗꯒꯤ 2 ꯍꯥꯏꯔꯁꯦꯕꯀꯣ, ꯆꯥꯎꯔꯛꯅ ꯄꯨꯟꯅ 15,000 20ꯃꯨꯛ ꯑꯣꯏꯔꯅꯦꯕ ꯃꯩꯇꯩꯒꯤ꯫ ꯂꯦꯃꯣꯗꯤꯌꯨ, ꯀꯨꯀꯤ ꯑꯣꯏꯔꯅꯦꯕ, 62 ꯍꯥꯏꯔꯤꯗꯣ ꯀꯨꯀꯤꯅ ꯍꯦꯟꯅ ꯋꯥꯏꯑꯦꯕ ꯑꯗꯨꯒꯤꯕꯨꯗꯤ꯫ ꯑꯗꯨꯒꯤ ꯄꯣꯠ ꯑꯗꯨꯗ ꯌꯦꯡꯕ ꯀꯥꯟꯗ ꯀꯃꯥꯏꯅ ꯇꯧꯔꯦ? ꯀꯔꯝꯍꯥꯏꯅ ꯍꯟꯖꯤꯜꯍꯟꯒꯅꯤ? ꯁꯦꯀꯨꯔꯤꯇꯤꯒꯤ ꯃꯇꯥꯡꯗꯅ ꯁꯦꯀꯨꯔꯤꯇꯤ ꯑꯦꯛꯁꯄꯥꯔꯠꯇ ꯃꯌꯥꯝ ꯅꯩꯅꯔꯒ ꯆꯨꯔꯆꯥꯟꯄꯨꯔꯗ ꯃꯩꯇꯩ ꯃꯌꯥꯝꯁꯦ ꯀꯔꯝꯍꯥꯏꯅ ꯁꯦꯇꯜ ꯇꯧꯍꯟꯒꯦ? ꯁꯦꯀꯨꯔꯤꯇꯤ ꯀꯌꯥ ꯆꯪꯒꯅꯤ? ꯅꯠꯇ꯭ꯔꯒ ꯃꯇꯝ ꯆꯨꯞꯄꯗ ꯁꯦꯀꯨꯔꯤꯇꯤꯅ ꯉꯥꯛꯄ ꯉꯝꯃꯣꯏꯗꯕꯗꯤ ꯀꯔꯤ ꯄꯣꯂꯤꯁꯤ ꯇꯧꯒꯅꯤ? ꯃꯣꯔꯦꯗ, ꯀꯥꯡꯄꯣꯛꯄꯤꯗ ꯆꯞ ꯃꯥꯟꯅꯅ ꯀꯨꯀꯤ ꯍꯥꯟꯅ ꯂꯩꯖꯔꯝꯕꯁꯤꯡꯗꯨꯁꯨ ꯏꯝꯐꯥꯜ ꯚꯦꯂꯤꯗ, ꯊꯧꯕꯥꯜꯗ ꯀꯔꯝꯍꯥꯏꯅ ꯇꯧꯍꯟꯕ ꯌꯥꯒꯅꯤ? ꯀꯅꯥ ꯀꯅꯥꯗ ꯀꯔꯝꯕ ꯏꯟꯁꯇ꯭ꯔꯛꯁꯟ ꯄꯤꯔꯒ, ꯑꯗꯨꯗ ꯏꯆꯝ ꯆꯝꯅ ꯇꯧꯔꯒ ꯁꯤꯚꯤꯜ ꯁꯣꯁꯥꯏꯇꯤ ꯀꯧꯔꯤ, ꯑꯗꯩ ꯀꯨꯀꯤꯁꯨ ꯈꯔ ꯇꯧꯔꯤ, ꯌꯥꯅꯅꯕ ꯍꯣꯠꯅꯔꯤ, ꯁꯤꯅ ꯌꯥꯒꯗ꯭ꯔꯣ? ꯍꯥꯏꯔꯤꯕ ꯂꯝꯕꯤ ꯆꯠꯄ ꯌꯥꯍꯟꯗꯕꯗꯨ ꯋꯥꯔꯤ ꯁꯥꯟꯅꯔꯒ ꯇꯧꯒꯗꯕ ꯅꯠꯇꯦ, ꯃꯣꯏꯅ ꯉꯥꯛꯀꯗꯕꯅꯤꯅꯦ꯫ ꯁꯤꯒꯤ ꯂꯝꯕꯤ ꯅꯦꯁꯅꯦꯜ ꯍꯥꯏꯋꯦꯁꯤꯗ ꯆꯠꯄ ꯊꯤꯡꯕ ꯌꯥꯔꯣꯏ꯫ 24 ꯑꯋꯥꯔ ꯍꯥꯏꯗꯅ 24x7 security ꯁꯤꯐꯥꯏ 1000 ꯊꯝꯃꯣ꯫ 1000 ꯌꯧꯗ꯭ꯔꯁꯨ ꯌꯥꯅꯤ, 500, 200 ꯈꯛ ꯊꯝꯃꯒ ꯌꯥꯅꯤ꯫ ꯍꯪꯒꯠ ꯍꯟꯗꯥ ꯆꯠꯇꯅ ꯃꯩꯇꯩꯒꯤ ꯇꯧꯔꯁꯨ ꯂꯦꯐ ꯁꯥꯏꯠ ꯑꯀꯟꯕ ꯂꯣ ꯑꯃ ꯁꯤꯖꯤꯟꯅꯔꯣ꯫ ꯖꯤꯔꯤ ꯂꯝꯕꯤꯗ, ꯏꯝꯐꯥꯜ ꯗꯤꯃꯥꯄꯨꯔ ꯂꯝꯕꯤꯗ ꯊꯝꯃꯣ, ꯏꯝꯐꯥꯜ ꯃꯣꯔꯦ ꯂꯝꯕꯤꯗ ꯊꯝꯃꯣ꯫ ꯁꯤ ꯑꯗꯨꯝ ꯌꯥꯗ꯭ꯔꯤꯕ꯭ꯔꯥꯅꯦ? ꯑꯁꯤꯗ ꯍꯨꯔꯥꯟꯕ, ꯆꯤꯟꯊꯤꯕ, ꯚꯨꯠ ꯀꯥꯡꯕꯨꯁꯤꯅ ꯇꯧꯔꯒ ꯚꯨꯠꯀ ꯋꯥꯔꯤ ꯁꯥꯅꯤ ꯍꯥꯏꯗꯅ, ꯚꯨꯠ ꯅꯣꯏ ꯇꯝꯅꯔꯛꯀꯅꯨ, ꯅꯣꯏ ꯂꯝꯕꯤꯗ ꯊꯤꯡꯉꯛꯀꯅꯨ ꯍꯥꯏꯕꯗꯨꯒꯤ ꯄꯣꯂꯤꯁꯤꯗꯨꯗꯤ ꯌꯥꯔꯔꯣꯏꯕ꯫ ꯚꯨꯠꯇꯨꯗꯤ ꯚꯨꯠ ꯁꯥꯟꯅꯔꯤꯕꯗꯨ ꯊꯤꯡ ꯇꯥꯔꯦꯗꯅ꯫ ꯑꯗꯨꯒꯨꯝꯕꯒꯤ ꯅꯨꯄꯥ ꯊꯣꯛꯅ ꯊꯕꯛꯇꯨ ꯇꯧꯍꯟꯅꯤꯡꯉꯦꯕ꯫ ꯑꯗꯨ ꯇꯧꯗꯅ ꯂꯈꯥ ꯑꯃ ꯇꯧꯔꯅꯤ, ꯅꯪꯒꯤ NRC ꯆꯠꯅꯒꯦ ꯆꯠꯅꯧ, ꯁꯦꯟꯁꯁ ꯇꯧꯒꯦ ꯇꯧ, ꯗꯤꯂꯤꯃꯤꯇꯦꯁꯟ ꯇꯧꯒꯦ ꯇꯧ, ꯒꯕꯔꯅꯦꯟꯁꯇꯨꯅ ꯅꯤꯡꯊꯤꯖꯅ ꯇꯧꯗ꯭ꯔꯗꯤ ꯐꯔꯪ ꯆꯥꯏ꯫ ꯗꯤꯂꯤꯃꯤꯇꯦꯁꯟꯁꯨ ꯖꯣꯀꯔ ꯇꯥꯅꯤ, ꯁꯦꯟꯁꯁꯁꯨ ꯇꯥꯅꯤ, ꯆꯠꯄꯒ ꯃꯤꯅ ꯆꯠꯂꯒ ꯊꯤꯕ ꯉꯝꯗꯕꯗꯨ ꯇꯦꯕꯜꯗ ꯂꯩꯔꯒ ꯊꯤꯒꯦ ꯍꯥꯏꯕ꯭ꯔꯣ? ꯑꯗꯨꯗꯤ ꯑꯔꯥꯟꯕ ꯑꯗꯨꯝ ꯂꯥꯛꯑꯅꯤ, ꯃꯊꯪ ꯑꯗꯨꯝ ꯃꯨꯚꯃꯦꯟ ꯂꯥꯛꯑꯒ ꯑꯗꯨꯝ ꯀꯥꯏꯔꯅꯤ꯫ ꯑꯗꯨꯅ ꯁꯥꯁꯣꯟ ꯄꯥꯏꯕ, ꯔꯥꯖꯅꯤꯇꯤ ꯇꯧꯕ, ꯚꯣꯠ ꯂꯦꯞꯀꯗꯧꯔꯤꯕ, ꯂꯦꯞꯄꯤꯕ, ꯑꯣꯏꯔꯤꯕ, ꯑꯣꯏꯔꯛꯀꯗꯧꯕꯁꯤꯡꯁꯦ, ꯑꯩꯁꯦ ꯚꯣꯠ ꯂꯦꯞꯄꯒ ꯄꯩꯁꯥ ꯇꯥꯟꯒꯅꯤ ꯍꯥꯏꯕꯒꯤ ꯋꯥꯈꯜꯗꯣ ꯍꯟꯗꯛ ꯌꯥꯗꯤ ꯌꯥꯔꯔꯣꯏ꯫ 27ꯗꯒꯗꯤ ꯑꯁꯤ ꯍꯥꯟꯅꯒꯤ, ꯍꯧꯖꯤꯛ ꯉꯁꯥꯏꯒꯤ ꯍꯥꯏꯔꯤꯗꯨꯃꯥꯏꯅ ꯀꯨꯀꯤꯅ ꯇꯧꯔꯤꯁꯤ ꯑꯩꯈꯣꯏ ꯐꯕꯨ ꯐꯩꯅꯦ, ꯑꯩꯈꯣꯏꯒꯤ ꯋꯥꯈꯜ ꯈꯟꯅꯅꯕ, ꯍꯥꯏꯗꯤ ꯃꯄꯨꯡꯗ ꯂꯩꯔꯤꯕ ꯖꯦꯅꯔꯦꯜ ꯄꯣꯄꯨꯂꯦꯁꯟ ꯑꯣꯏꯔꯤꯕ ꯃꯩꯇꯩꯅ, ꯀꯨꯀꯤꯅ, ꯁꯣꯔꯤ, ꯀꯩꯅꯣ, ꯖꯦꯂꯔꯨꯡꯅ, ꯀꯕꯨꯏꯅ, ꯇꯥꯡꯈꯨꯜꯅ, ꯃꯥꯎ ꯃꯔꯥꯝ ꯒ꯭ꯌꯥꯟ ꯇꯥꯃꯤꯟꯅꯔꯛꯄꯁꯦ, ꯑꯣ, ꯑꯩꯈꯣꯏꯁꯦ ꯑꯩꯈꯣꯏ ꯑꯩꯈꯣꯏꯒꯤ ꯍꯥꯏꯅ ꯅꯥꯒꯥꯁꯨꯅꯤꯅ ꯑꯩꯅ ꯍꯥꯏꯅꯤꯡꯉꯤꯕꯗꯤ ꯅꯥꯒꯥꯒꯤ ꯂꯝꯗ ꯀꯨꯀꯤꯅ ꯁꯣꯛꯄ ꯌꯥꯔꯣꯏ, ꯀꯨꯀꯤꯒꯤ ꯂꯝꯗ ꯃꯩꯇꯩꯅ ꯑꯗꯨ ꯇꯧꯒꯅꯨ ꯁꯤꯅꯦ꯫ ꯃꯅꯤꯄꯨꯔꯒꯤ ꯂꯝ, ꯃꯩꯇꯩꯒꯤ ꯑꯣꯏꯔꯣ, ꯅꯥꯒꯥꯒꯤ ꯑꯣꯏꯔꯣ, ꯀꯨꯀꯤꯅ ꯂꯩꯕ ꯑꯣꯏꯔꯣ, ꯃꯅꯤꯄꯨꯔꯒꯤ ꯂꯝ 22,327 ꯀꯔꯝꯕ ꯀꯥꯡꯕꯨ ꯑꯃꯠꯇ ꯃꯩꯇꯩꯅ ꯑꯣꯏꯔꯕꯁꯨ ꯊꯨꯒꯥꯏꯕ ꯌꯥꯔꯣꯏ꯫ ꯀꯨꯀꯤꯅ ꯑꯣꯏꯔꯕꯁꯨ, ꯅꯥꯒꯥꯅ ꯑꯣꯏꯔꯕꯁꯨ, ꯄꯥꯉꯜꯅ ꯑꯣꯏꯔꯕꯁꯨ, ꯅꯦꯄꯥꯂꯤꯅ ꯑꯣꯏꯔꯕꯁꯨ ꯌꯥꯔꯣꯏ꯫ 22,327, ꯃꯁꯤ ꯅꯥꯒꯥꯒꯤꯅꯤ, ꯀꯨꯀꯤꯒꯤꯅꯤ, ꯃꯩꯇꯩꯒꯤꯅꯤ, ꯇꯥꯡꯈꯨꯜꯒꯤꯅꯤ, ꯑꯗꯨ ꯄꯥꯉꯜꯒꯤꯅꯤ, ꯖꯦꯂꯤꯌꯥꯡꯔꯣꯡꯒꯤꯅꯤ, ꯀꯕꯨꯏꯒꯤꯅꯤ, ꯑꯩꯈꯣꯏ ꯄꯨꯂꯞꯀꯤꯅꯦꯕ꯫ ꯑꯗꯨꯗ ꯑꯩꯒꯤ ꯂꯝꯁꯤꯗ ꯌꯨꯝꯅꯥꯝ ꯂꯩꯀꯥꯏꯁꯤ ꯅꯣꯏꯅ ꯁꯣꯛꯄ ꯌꯥꯔꯣꯏ, ꯑꯩꯒꯤ ꯊꯧꯕꯥꯜꯁꯤꯗꯤ ꯁꯣꯛꯄ ꯌꯥꯔꯣꯏ, ꯀꯩꯒꯤꯅꯣ ꯄꯤꯛꯁꯤꯟꯗꯣꯔꯤꯕꯣ? ꯑꯩ ꯍꯥꯏꯁꯦ, ꯅꯥꯒꯥ ꯏꯆꯤꯜ ꯏꯅꯥꯎꯁꯤꯡꯁꯨ ꯂꯥꯟꯅ ꯈꯟꯕꯤꯔꯣꯏꯗꯕꯅꯤ꯫ ꯆꯨꯝꯃꯤ, ꯃꯣꯏꯅ ꯃꯣꯏꯒꯤ ꯑꯦꯡꯒꯜ ꯑꯃꯗ, ꯄꯣꯂꯤꯇꯤꯀꯦꯜ ꯑꯦꯁꯄꯤꯔꯦꯁꯟ ꯑꯃꯗ ꯍꯥꯏꯔꯝꯒꯅꯤ꯫ ꯅꯥꯒꯥ ꯃꯅꯤꯄꯨꯔꯤ, ꯃꯅꯤꯄꯨꯔꯤꯒꯤ ꯅꯥꯒꯥ, ꯃꯅꯤꯄꯨꯔꯒꯤ ꯀꯨꯀꯤ, ꯃꯅꯤꯄꯨꯔꯒꯤ ꯃꯩꯇꯩ, ꯃꯅꯤꯄꯨꯔꯤ ꯄꯥꯉꯜ ꯑꯣꯏꯁꯦ ꯍꯥꯏꯕꯅꯤ꯫ ꯃꯅꯤꯄꯨꯔꯒꯤ one and all, Manipur oneness ꯍꯥꯏꯕꯁꯤꯗ, ꯂꯣꯡ ꯂꯤꯚ ꯃꯅꯤꯄꯨꯔ ꯍꯥꯏꯕꯁꯤꯗ ꯅꯥꯒꯥꯅꯁꯨ ꯂꯥꯎꯖꯩ, ꯃꯩꯇꯩꯅꯁꯨ ꯂꯥꯎꯖꯩ, ꯄꯥꯉꯜꯅꯁꯨ, ꯀꯨꯀꯤ, ꯃꯅꯤꯄꯨꯔꯒꯤ ꯑꯁꯦꯡꯕ ꯀꯨꯀꯤ ꯍꯥꯏꯇꯥꯔꯦ, ꯑꯁꯤꯅ ꯂꯥꯎꯐꯝ ꯊꯣꯛꯑꯦꯕ꯫ ꯑꯗꯨ ꯅꯠꯇ꯭ꯔꯒ ꯃꯄꯥꯟꯗꯒꯤ ꯆꯪꯉꯛꯄꯁꯤꯡꯅꯗꯤ ꯀꯗꯥꯏꯗꯒꯤ ꯂꯥꯎꯒꯗꯒꯦ? ꯑꯗꯨꯃꯥꯏꯅ ꯊꯦꯡꯅꯔꯀꯥꯟꯗ ꯃꯁꯤ ꯇꯧꯒꯗꯕꯅꯦꯅ꯫ ꯑꯔꯣꯏꯕꯗ ꯑꯩꯈꯣꯏꯒꯤ ꯄꯣꯂꯤꯇꯤꯛꯁ ꯇꯧꯕꯤꯔꯤꯕꯁꯤꯡ ꯑꯁꯦ ꯂꯥꯏꯔꯤꯛ ꯂꯥꯏꯁꯨ ꯍꯩꯕ, ꯂꯣ ꯈꯔ ꯊꯤꯕꯤꯌꯨ꯫ ꯂꯣ ꯈꯪꯕ ꯍꯥꯏꯕꯁꯤ ꯎꯀꯤꯜ ꯈꯛꯇꯅ ꯑꯣꯏꯒꯗꯕ ꯅꯠꯇꯦ꯫ ꯃꯄꯨꯡ ꯐꯥꯕ ꯅꯥꯒꯔꯤꯛ ꯑꯃ ꯑꯣꯏꯔꯕꯗꯤ ꯂꯣꯁꯦ, ꯑꯩꯒꯤ ꯂꯩꯄꯥꯛꯀꯤ ꯋꯥꯌꯦꯜ ꯁꯥꯁꯟꯁꯦ ꯑꯩꯅ ꯈꯪꯗꯕ ꯌꯥꯗꯦ꯫ ꯃꯔꯨꯑꯣꯏꯅ ꯔꯥꯖꯅꯤꯇꯤ ꯇꯧꯔꯤꯕ ꯔꯤꯖꯅꯦꯜ ꯄꯥꯔꯇꯤ, ꯅꯦꯁꯅꯦꯜ ꯄꯥꯔꯇꯤ ꯄꯨꯝꯅꯃꯛ ꯑꯁꯤꯗꯤ ꯂꯣꯁꯤꯗꯤ ꯈꯪꯗꯕ ꯁꯨꯡꯌꯥ ꯌꯥꯗꯦꯕ꯫ ꯊꯤꯀꯥ ꯇꯧꯕꯒꯤ ꯔꯨꯜꯗꯨ ꯈꯪꯉꯒ MLA ꯀꯥꯔꯀꯥꯟꯗꯅꯦ ꯍꯧꯖꯤꯛ ꯑꯩꯈꯣꯏꯅ ꯃꯥꯡꯉꯤꯕꯁꯦ꯫ ꯍꯥꯏꯗꯅ ꯑꯩꯈꯣꯏ ꯒ꯭ꯌꯥꯟ ꯇꯥꯃꯤꯟꯅꯕ ꯑꯃ ꯆꯪꯉꯤ꯫ ꯆꯤꯡ ꯇꯝ ꯑꯃꯠꯇ ꯑꯣꯏꯅ ꯑꯩꯈꯣꯏ ꯄꯨꯟꯃꯤꯟꯅꯕ ꯑꯃ ꯆꯪꯉꯤ꯫ ꯑꯣꯀꯦ, ꯌꯥꯝ ꯐꯖꯅ ꯊꯝꯕꯤꯈ꯭ꯔꯦ ꯄꯥꯕꯨꯡꯅ꯫ ꯑꯩꯈꯣꯏꯒꯤ ꯂꯩꯕꯥꯛꯀꯤ ꯑꯣꯏꯅ ꯊꯣꯛꯄꯤꯔꯛꯏꯕ ꯑꯩꯈꯣꯏ ꯂꯤꯗꯔꯁꯤꯡ, ꯔꯤꯄ꯭ꯔꯖꯦꯟꯇꯦꯇꯤꯞꯁꯤꯡꯁꯤꯅ ꯑꯩꯈꯣꯏꯒꯤ ꯃꯄꯨꯡ ꯐꯥꯅ ꯃꯍꯥꯛꯀꯤ ꯃꯍꯥꯛꯀꯤ ꯂꯩꯔꯤꯕ ꯑꯩꯈꯣꯏꯒꯤ ꯂꯝꯗꯝꯁꯦ ꯑꯩꯈꯣꯏꯒꯤ ꯐꯖꯅ ꯃꯄꯨꯡ ꯐꯥꯅ ꯑꯩꯈꯣꯏꯒꯤ ꯉꯥꯛ ꯁꯦꯟꯅꯕꯒꯤ ꯍꯣꯠꯅꯕ ꯃꯇꯝꯗ ꯑꯩꯈꯣꯏꯒꯤ ꯈꯪꯐꯝ ꯊꯣꯛꯄꯁꯤꯡ ꯑꯩꯈꯣꯏ ꯈꯪꯕ ꯇꯉꯥꯏ ꯐꯗꯦ ꯍꯥꯏꯕ ꯋꯥꯐꯝꯗꯨꯅꯤ꯫ ꯑꯩ ꯑꯣꯖꯥ